ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯀꯦꯔꯣꯂꯤꯅꯥ ꯈꯥꯏꯗꯦꯝꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝꯅ ꯅꯨꯡꯉꯥꯏꯔꯕ ꯐꯨꯡꯒꯥ ꯋꯥꯔꯤ ꯑꯃ ꯃꯤꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯐꯠꯇꯕ ꯏꯄꯨꯔꯣꯏꯕ꯫ ꯋꯥꯔꯤ ꯑꯁꯤꯕꯨ ꯏꯕꯤꯔꯛꯄꯤꯅ ꯇꯝꯐꯥꯁꯅꯥ ꯅꯥꯃꯩꯔꯥꯛꯄꯝ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯁꯅꯥꯔꯩ ꯉꯁꯤꯁꯨ ꯊꯣꯡꯒꯥꯜꯗꯒꯤ ꯀꯞꯇꯨꯅ ꯃꯆꯥꯅꯨꯄꯥ ꯆꯍꯤ 3ꯗ ꯉꯥꯏꯔꯤꯕ ꯅꯤꯡꯊꯤꯕꯕꯨ ꯄꯝꯗꯨꯅ ꯀꯟꯅ ꯆꯦꯟꯊꯣꯔꯛꯏ꯫ ꯑꯗꯨꯒ ꯃꯥꯒꯤ ꯃꯇꯨꯡꯗ ꯃꯄꯨꯔꯣꯏꯕ ꯃꯨꯅꯥꯅ ꯁꯥꯡꯂꯕ ꯋꯥꯆꯦꯠ ꯇꯪꯈꯥꯏ ꯑꯃ ꯄꯥꯏꯗꯨꯅ ꯃꯆꯤꯟ ꯊꯤ ꯊꯤꯗꯅ ꯇꯥꯟꯅꯔꯛꯏ꯫ ꯃꯗꯨ ꯎꯕꯗ ꯂꯩꯀꯥꯏꯒꯤ ꯃꯤꯁꯤꯡꯗꯣ ꯁꯅꯥꯔꯩ ꯃꯃꯥ ꯃꯆꯥꯒꯤ ꯃꯇꯧ ꯑꯗꯨꯗ ꯌꯥꯝꯅ ꯅꯨꯡꯉꯥꯏꯇꯅ ꯌꯦꯡꯅꯔꯝꯃꯤ꯫ ꯃꯗꯨꯗ ꯂꯩꯀꯥꯏꯒꯤ ꯇꯣꯝꯕꯤ ꯀꯧꯕꯤ ꯈꯔ ꯑꯍꯜ ꯑꯣꯏꯔꯕꯤ, ꯉꯥꯡꯅꯤ ꯉꯥꯡꯂꯣꯏ ꯈꯪꯗꯕꯤ ꯅꯨꯄꯤ ꯑꯃꯅ ꯃꯨꯅꯥꯟꯕꯨ ꯆꯩꯗꯨꯅ ꯈꯥꯝꯅꯅꯕ ꯍꯣꯠꯅꯔꯝꯃꯤ꯫ "ꯍꯥꯏ, ꯃꯨꯅꯥꯟ! ꯃꯨꯅꯥꯟ! ꯅꯇꯨꯗꯣ ꯍꯥꯠꯂꯒ ꯅꯪ ꯅꯨꯄꯤ ꯑꯃꯨꯛ ꯊꯤꯒꯦ ꯍꯥꯏꯔꯤꯕ꯭ꯔꯅꯦ ꯍꯩ? ꯌꯦꯡꯉꯨꯅꯦ ꯍꯩ, ꯑꯉꯥꯡꯁꯤꯒ ꯁꯤꯕ ꯇꯥꯔꯦꯅꯦꯍꯦ ꯅꯪꯕꯣ!" "ꯅꯪꯅ ꯆꯦꯟꯗꯅ ꯀꯗꯥꯏ ꯇꯥꯟꯅ ꯆꯦꯟꯗꯣꯔꯤꯕ? ꯏꯅꯦ, ꯂꯝꯕꯤ ꯊꯠꯂꯛꯀꯅꯨ꯫ ꯍꯥꯠꯇꯣꯛꯎꯅꯦ ꯏꯅꯦ ꯇꯣꯝꯕꯤ꯫ ꯃꯁꯤꯒꯤ ꯅꯨꯄꯤꯁꯦ ꯌꯥꯝꯅ ꯐꯠꯇꯕ, ꯏꯃꯨꯡꯗ ꯐꯥꯎꯕ ꯄꯜꯍꯩꯗꯕ ꯅꯨꯄꯤꯅꯤ ꯃꯁꯤ꯫ ꯃꯁꯤ ꯍꯥꯠꯂꯒ ꯑꯩ ꯏꯪꯅ ꯆꯤꯛꯅ ꯑꯃꯨꯛꯇ ꯂꯩꯍꯧꯒꯦ ꯏꯅꯦ꯫" "ꯑꯗꯣ ꯀꯔꯤ ꯃꯔꯝꯒꯤꯅꯣ ꯑꯌꯨꯛ ꯑꯉꯟꯕ ꯑꯁꯤꯗ ꯅꯪꯅ ꯅꯪꯒꯤ ꯅꯇꯨꯁꯦ ꯍꯥꯠꯀꯅꯤꯗꯅ ꯇꯥꯟꯅꯔꯛꯏꯁꯤꯕꯣ? ꯃꯥꯅ ꯀꯔꯤ ꯇꯧꯔꯝꯕꯒꯤꯅꯣ ꯍꯥꯏ ꯋꯥꯅꯤ?" "ꯑꯥꯏ, ꯀꯥꯏ ꯆꯦꯟꯈ꯭ꯔꯦ ꯏꯅꯦ? ꯏꯅꯦꯅ ꯊꯥꯆꯤꯟꯗꯅ ꯃꯐꯝ ꯈꯪꯗꯅ ꯆꯦꯟꯈ꯭ꯔꯦꯅꯦ ꯁꯦ꯫ ꯑꯗꯨꯕꯨ ꯅꯪ ꯌꯨꯝꯗ ꯍꯟꯗꯤ ꯍꯜꯂꯛꯈꯤꯅꯤꯗꯅ ꯅꯪ꯫" "ꯏꯍꯦ, ꯅꯇꯨꯅ ꯀꯔꯤ ꯇꯧꯔꯝꯂꯒꯦ ꯍꯥꯏ ꯋꯥꯅꯤ?" "ꯏꯅꯦ, ꯉꯔꯥꯡ ꯑꯩꯅ ꯅꯣꯡꯉꯥꯜꯂꯒ ꯊꯛꯀꯦꯗꯅ ꯄꯨꯔꯛꯄ ꯌꯨ ꯑꯔꯦꯝꯕ ꯈꯔ ꯆꯐꯨꯗ ꯂꯣꯠꯁꯤꯜꯂꯒ ꯊꯝꯕꯅꯦꯕ꯫ ꯑꯗꯨꯒ ꯅꯣꯡꯉꯥꯜꯂꯛꯄꯗ ꯂꯩꯔꯝꯗꯕꯒꯤ ꯋꯥꯅꯤ ꯏꯅꯦ꯫" "ꯑꯗꯨꯒꯤ ꯅꯇꯨꯁꯦ ꯍꯥꯠꯂꯒꯦꯗꯅ ꯆꯩ ꯑꯁꯥꯡꯕ ꯑꯃ ꯄꯥꯏꯔꯒ ꯍꯦꯛꯇ ꯇꯥꯟꯅꯔꯛꯄꯅꯦꯕ?" "ꯅꯠꯇꯦ ꯏꯅꯦ, ꯑꯩ ꯑꯗꯨꯛ ꯌꯥꯝꯅ ꯐꯠꯇꯕ ꯃꯋꯥꯗꯨꯗꯤ ꯅꯠꯇꯦ꯫" "ꯑꯣ, ꯑꯣ, ꯑꯣ, ꯅꯪꯁꯦ?" "ꯍꯣꯏ ꯏꯅꯦ, ꯑꯩꯅ ꯍꯥꯟꯅ ꯐꯖꯅ ꯍꯥꯏꯕꯅꯦ, ꯑꯩꯅ ꯆꯐꯨꯗ ꯉꯔꯥꯡ ꯂꯣꯠꯁꯤꯜꯂꯝꯕ ꯌꯨꯗꯣ ꯀꯗꯥꯏꯗ ꯊꯝꯒꯦꯗꯅ꯫ ꯑꯗꯨꯒ ꯃꯥꯅ ꯃꯅꯤꯡꯗ ꯍꯩꯗꯣꯛꯈ꯭ꯔꯦꯗꯅ ꯏꯔꯥꯏ ꯂꯥꯏꯅ ꯍꯦꯛꯇ ꯈꯨꯝꯂꯛꯄꯅꯦꯃꯤ꯫ ꯑꯗꯨꯗꯗꯤ ꯆꯦꯟꯁꯤꯜꯂꯒ ꯈꯨꯄꯥꯛꯁꯤꯅ ꯊꯥꯖꯤꯟꯕꯅꯤꯗꯅ꯫" "ꯇꯦꯗꯀꯣ ꯅꯪꯒꯤ ꯅꯨꯄꯤꯁꯦ?" "ꯐꯠꯇꯕ ꯅꯠꯇꯦ ꯏꯅꯦ, ꯌꯥꯝꯅ ꯐꯠꯇ꯭ꯔꯕꯅꯤ꯫ ꯑꯗꯨꯒ ꯉꯔꯥꯡ ꯃꯥꯅ ꯀꯩꯊꯦꯜꯗ ꯊꯔꯣꯏ ꯌꯣꯜꯂꯨꯕꯒꯤ ꯁꯦꯟꯗꯣ ꯀꯗꯥꯏꯅꯣ ꯄꯤꯔꯣ, ꯑꯩ ꯌꯨ ꯊꯛꯂꯨꯒꯦꯗꯅ ꯍꯥꯏꯕꯗꯁꯨ ꯂꯩꯇ꯭ꯔꯦ, ꯆꯦꯡ ꯋꯥꯟꯊꯣꯛꯈ꯭ꯔꯦꯅꯦ꯫ ꯏꯔꯥꯏ ꯂꯥꯏꯅ ꯍꯦꯛꯇ ꯍꯥꯏꯔꯛꯄꯅꯦꯃꯤ꯫ ꯃꯗꯨꯗꯗꯤ ꯑꯩꯅ ꯁꯝꯕꯜ ꯈꯥꯒꯦ ꯇꯧꯔꯝꯂꯒ ꯇꯜꯂꯛꯇꯅ ꯊꯅꯝꯕ ꯋꯥꯆꯦꯠ ꯇꯪꯈꯥꯏꯗꯣ ꯄꯥꯏꯔꯒ ꯍꯦꯛꯇ ꯁꯟꯊꯕꯅꯤ ꯏꯅꯦ꯫ ꯑꯗꯨꯒꯤꯅꯦ ꯃꯥꯅ ꯑꯉꯥꯡ ꯄꯝꯂꯒ ꯂꯥꯎꯔꯒ ꯆꯦꯟꯈ꯭ꯔꯤꯁꯦ꯫" "ꯑꯣ, ꯑꯣ, ꯑꯣꯟꯊꯣꯛꯅꯁꯨ ꯐꯠꯇꯦꯗꯀꯣ ꯅꯪꯒꯤ ꯅꯨꯄꯤꯁꯦ꯫ ꯃꯋꯥ ꯃꯄꯨꯔꯣꯏꯕ ꯅꯤꯡꯗꯦꯅꯦ ꯃꯥ꯫ ꯅꯨꯄꯤ ꯑꯉꯥꯡ ꯆꯔꯥ ꯍꯦꯜꯂꯕꯁꯨ ꯃꯥꯅ ꯋꯥꯅ ꯊꯔꯣꯏ ꯈꯨꯜꯂꯨꯔꯒ ꯌꯣꯜꯂꯨꯕ ꯁꯦꯟꯗꯨꯗꯤ ꯃꯥ ꯅꯉꯣꯟꯗ ꯌꯨ ꯄꯤꯊꯛꯄꯤꯕꯗꯤ ꯌꯥꯏꯗꯅ ꯃꯥ꯫" "ꯃꯥꯕꯨꯗꯤ ꯈꯪꯉꯤꯗꯅ ꯉꯁꯤꯗꯤ꯫ ꯌꯨꯝꯗ ꯍꯟꯅ ꯍꯜꯂꯛꯈꯤꯁꯅꯣꯕ ꯃꯥ꯫" "ꯍꯥꯏ, ꯌꯥꯔꯦ꯫ ꯅꯪꯒꯤ ꯌꯨ ꯊꯛꯅꯅꯕ ꯁꯦꯟꯗꯣ ꯏꯅꯦ ꯄꯤꯔꯒꯦ, ꯑꯗꯨꯒ ꯊꯛꯂꯨꯔꯣ꯫ ꯇꯧꯕꯇꯕꯨ ꯁꯅꯥꯔꯩꯗꯗꯤ ꯐꯨꯕ ꯌꯥꯔꯣꯏꯀꯣ꯫" "ꯑꯁꯦꯡꯕꯒꯤꯔꯣ ꯏꯅꯦ? ꯐꯨꯔꯔꯣꯏ ꯏꯅꯦ꯫ ꯀꯗꯥꯏ ꯁꯦꯟꯗꯤ ꯏꯅꯦ?" "ꯁꯦ, ꯁꯦ, ꯆꯠꯂꯣ ꯊꯛꯂꯨꯔꯣ꯫ ꯑꯗꯨꯒꯅꯦ, ꯈꯔ ꯊꯨꯅ ꯁꯤꯈ꯭ꯔꯣꯀꯣ ꯅꯣꯏ꯫" "ꯀꯔꯤꯕꯣ?" "ꯍꯥꯏ, ꯀꯩꯁꯨ ꯅꯠꯇꯦ꯫ ꯆꯠꯂꯣ, ꯊꯦꯡꯈ꯭ꯔꯦ꯫ ꯃꯤꯅ ꯁꯤꯕ ꯍꯥꯟꯈꯤꯅꯤ꯫ ꯁꯠ ꯁꯠ ꯊꯛꯂꯨꯔꯣ, ꯆꯠꯂꯣ꯫" ꯁꯛꯇꯥꯁꯤꯒ꯫ ꯑꯁꯨꯛ ꯌꯥꯝꯅ ꯐꯠꯇꯕ ꯅꯨꯄꯥꯁꯤꯗ ꯑꯁꯨꯛ ꯐꯈ꯭ꯔꯕꯤ ꯁꯅꯥꯔꯩꯁꯤꯅ ꯀꯃꯥꯏꯅꯕꯨ ꯌꯨꯝ ꯄꯥꯜꯂꯛꯂꯤꯅꯣ ꯍꯥꯏꯕꯅꯤꯗ꯫ ꯀꯗꯥꯏ ꯂꯩꯈ꯭ꯔꯦ ꯃꯃꯥ ꯃꯆꯥꯗꯣ? ꯁꯅꯥꯔꯩ! ꯁꯅꯥꯔꯩ! ꯑꯍꯜ ꯇꯣꯝꯕꯤꯅ ꯁꯅꯥꯔꯩꯒ ꯃꯆꯥꯒꯗꯣ ꯃꯌꯨꯝꯗ ꯄꯨꯁꯤꯟꯗꯨꯅ ꯆꯥꯛ ꯏꯁꯤꯡ ꯄꯤꯖ ꯄꯤꯊꯛꯇꯨꯅ ꯌꯥꯝ ꯅꯨꯡꯁꯤꯅ ꯇꯧꯕꯤꯔꯝꯃꯤ꯫ ꯑꯗꯨꯒ ꯃꯨꯅꯥꯅ ꯐꯨꯕꯤꯕꯒꯤ ꯁꯣꯛꯂꯤꯕ ꯃꯐꯝꯁꯤꯡꯗꯣ ꯇꯣꯝꯕꯤꯅ ꯍꯤꯗꯥꯛ ꯁꯦꯝꯗꯨꯅ ꯇꯩꯕꯤꯔꯝꯃꯤ꯫ ꯑꯍꯜ ꯇꯣꯝꯕꯤꯒꯤ ꯅꯨꯡꯁꯤꯕ, ꯃꯕꯨꯛ ꯐꯕ ꯃꯇꯧ ꯑꯗꯨꯗ ꯁꯅꯥꯔꯩ ꯃꯆꯥꯅꯨꯄꯥ ꯅꯤꯡꯊꯤꯕꯗꯨ ꯄꯝꯂꯒ ꯍꯤꯛ ꯍꯤꯛ ꯂꯥꯎꯅ ꯀꯞꯄꯤ꯫ "ꯁꯦ, ꯁꯦ, ꯀꯞꯂꯅꯨ ꯌꯥꯔꯦ, ꯈꯔ ꯀꯞꯂꯕꯗꯤ꯫ ꯅꯠꯇꯦ ꯅꯪꯕꯨ, ꯅꯁꯛꯁꯨ ꯊꯤꯕ ꯅꯠꯇꯦ꯫ ꯑꯗꯨꯒ ꯑꯁꯨꯛ ꯌꯥꯝꯅ ꯐꯠꯇꯕ ꯃꯨꯅꯥꯟꯁꯤꯗ ꯀꯃꯥꯏꯅꯕꯨ ꯂꯩꯔꯛꯏꯅꯣ ꯍꯥꯏꯕꯅꯤꯗ꯫ ꯂꯩꯀꯥꯏꯁꯤꯗ ꯍꯥꯟꯅꯗꯒꯤ ꯃꯨꯅꯥꯟꯁꯦ ꯐꯠꯇꯕꯗ ꯍꯥꯏꯅꯔꯤꯕꯅꯤ꯫ ꯅꯤꯁꯥ ꯄꯁꯥ ꯆꯥꯁꯤꯟ ꯊꯛꯆꯤꯜꯂꯒ ꯃꯤꯉꯣꯟꯗ ꯈꯠꯅꯕ ꯍꯧꯕ, ꯃꯤ ꯐꯨꯅꯕ, ꯅꯨꯄꯤ ꯑꯉꯥꯡꯗ ꯀꯤꯍꯟ ꯈꯪꯍꯟꯕꯒꯗ꯫ ꯑꯗꯨꯒ ꯅꯪꯅ ꯅꯁꯛꯁꯨ ꯐꯖꯔꯤꯕ, ꯅꯕꯨꯛ ꯅꯄꯥꯎꯁꯨ ꯇꯞꯄꯤꯗꯨꯒ ꯃꯨꯅꯥꯟꯁꯤꯗ ꯍꯦꯛꯇ ꯂꯩꯔꯦ ꯋꯥꯅꯤ꯫" "ꯏꯅꯦ, ꯑꯩ ꯃꯥꯒ ꯂꯩꯁꯥꯔꯤꯉꯩꯗ ꯍꯥꯟꯅ ꯈꯪꯅꯔꯛꯇꯦ꯫ ꯈꯪꯅꯔꯝꯃꯕꯗꯤ ꯑꯩ ꯃꯉꯣꯟꯗ ꯀꯩꯁꯨ ꯂꯩꯔꯛꯑꯣꯏꯌꯦ꯫ ꯇꯣꯟꯅ ꯑꯩ ꯈꯪꯍꯟꯗꯅ ꯇꯥ ꯃꯨꯅꯥꯟꯒ ꯍꯥꯟꯅ ꯁꯤꯟꯅꯔꯒ ꯑꯩꯕꯨ ꯐꯥꯍꯟꯕꯅꯤ꯫ ꯑꯗꯨꯒ ꯏꯅꯦꯇꯣꯟꯅ ꯑꯩꯒꯤ ꯏꯃꯥ ꯄꯥꯕꯗ ꯑꯩꯕꯨ ꯂꯝꯆꯠ ꯅꯥꯏꯗꯕꯤ ꯑꯃꯒꯨꯝꯅ ꯋꯥ ꯃꯌꯥꯝ ꯑꯃ ꯇꯝꯁꯤꯟꯗꯨꯅ ꯑꯩꯕꯨ ꯌꯨꯝꯗꯒꯤ ꯏꯟꯊꯣꯛꯄꯤꯈꯤꯕꯅꯤ, ꯏꯅꯦ꯫" "ꯃꯆꯥꯒꯤ ꯊꯃꯣꯏ ꯃꯁꯛ ꯈꯪꯗꯕ ꯅꯃꯥ ꯅꯄꯥꯗꯣ ꯄꯪꯂꯝꯒꯅꯤ꯫ ꯑꯗꯣ ꯅꯅꯦ ꯑꯐꯕꯤꯗꯨꯗꯤ ꯍꯤꯡꯂꯤꯕ꯭ꯔꯥ? ꯃꯌꯨꯝꯗꯤ ꯄꯥꯜꯂꯕ꯭ꯔꯥ ꯅꯅꯦꯗꯣ?" "ꯍꯤꯡꯂꯤꯌꯦ, ꯏꯅꯦ꯫ ꯃꯥꯏ ꯅꯨꯄꯥꯒ ꯈꯥꯏꯅꯔꯒ ꯌꯨꯝꯗ ꯂꯩꯕꯅꯦ ꯏꯅꯦ꯫" "ꯑꯣ, ꯑꯣ, ꯑꯣ, ꯌꯥꯝꯅ ꯐꯕ ꯅꯅꯦꯅꯤꯅꯦ ꯑꯗꯨꯗꯤ꯫ ꯑꯗꯣ ꯅꯅꯦꯗꯣ ꯍꯌꯦꯡ ꯁꯤꯔꯝꯗꯥꯏꯗꯅꯦ ꯑꯃꯥꯡꯕꯗ ꯑꯣꯜꯂꯒ ꯁꯤꯕ ꯑꯣꯏꯁꯅꯨꯍꯦ ꯃꯥ꯫ ꯑꯗꯣ ꯁꯅꯥꯔꯩ, ꯅꯪꯕꯨ ꯄꯤꯛꯂꯤꯕ ꯅꯆꯥꯁꯤꯒ ꯇꯧꯗꯣꯏꯁꯤꯕꯨ ꯀꯔꯤꯅꯣꯅꯦ? ꯏꯅꯦ ꯍꯣꯏꯅ ꯅꯃꯥ ꯅꯆꯥ ꯁꯨꯝ ꯌꯦꯡꯁꯤꯟꯕ ꯉꯝꯕꯁꯨ ꯅꯠꯇꯦ꯫" "ꯏꯅꯦ, ꯁꯨꯃꯥꯏꯅ ꯀꯌꯥꯝ ꯀꯨꯏꯅ ꯍꯤꯡꯒꯗꯣꯏꯅꯣ ꯑꯩꯁꯨ? ꯑꯗꯨꯅ ꯏꯁꯥ ꯏꯊꯟꯇ ꯁꯤꯖꯔꯒꯦꯗꯅ ꯀꯌꯥꯔꯛꯅꯣ ꯑꯩꯅ ꯍꯣꯠꯅꯈꯤꯕꯗꯣ꯫ ꯑꯗꯨꯕꯨ ꯏꯅꯦ, ꯃꯃꯥ ꯑꯩꯅ ꯁꯤꯈ꯭ꯔꯒ ꯄꯤꯛꯂꯤꯕ ꯏꯆꯥꯁꯤꯅ ꯃꯄꯥꯒ ꯀꯔꯤ ꯐꯤꯕꯝꯗ ꯍꯤꯡꯍꯧꯒꯅꯤ ꯈꯜꯂꯨꯕꯗ ꯈꯨꯠꯇ ꯄꯥꯏꯔꯝꯕ ꯊꯥꯡꯗꯣ ꯊꯥꯗꯈꯤꯕ ꯉꯥꯛꯇꯅꯤ꯫ ꯑꯃꯨꯛ ꯑꯃꯨꯛꯁꯨ ꯈꯜꯂꯦ, ꯏꯆꯥꯒ ꯄꯨꯟꯅ ꯆꯥꯛꯇꯨ ꯍꯨ ꯇꯣꯠꯁꯤꯟꯗꯨꯅ ꯆꯥꯃꯤꯟꯅꯔꯒ ꯁꯤꯃꯤꯟꯅꯈ꯭ꯔꯁꯤꯔꯥ ꯍꯥꯏꯅꯁꯨ꯫" "ꯍꯩ, ꯇꯥꯅꯤꯡꯗꯦꯍꯦ, ꯑꯗꯨꯛ ꯌꯥꯝꯅ ꯄꯥꯡꯗꯕ꯫ ꯍꯦꯔꯥ, ꯋꯥꯔꯁꯨ ꯋꯥꯅꯅꯦ, ꯅꯆꯥꯁꯤꯒꯤ ꯈꯜꯂꯒ ꯍꯤꯡꯉꯨ꯫ ꯅꯆꯥ ꯆꯥꯎꯕ ꯉꯥꯏꯌꯨ ꯏꯕꯦꯝꯃ꯫ ꯅꯪꯒꯤ ꯅꯨꯄꯥꯅ ꯀꯌꯥꯝ ꯀꯨꯏꯅ ꯃꯄꯥꯡꯒꯜ ꯀꯜꯂꯒ ꯂꯩꯒꯗꯧꯔꯤꯒꯦ? ꯑꯗꯨꯅꯅꯦ, ꯅꯪ ꯁꯤꯕꯒꯤ ꯋꯥꯈꯟꯗꯣ ꯈꯟꯒꯅꯨꯀꯣ ꯏꯕꯦꯝꯃ꯫ ꯅꯪ ꯋꯥꯔꯕꯁꯨ ꯋꯥꯅ ꯅꯆꯥ ꯁꯦꯝꯃꯨ꯫ ꯏꯅꯦꯁꯨ ꯑꯉꯝꯕ ꯃꯇꯦꯡ ꯄꯥꯡꯂꯛꯀꯅꯤ꯫ ꯅꯪ ꯀꯩꯝꯇ ꯈꯟꯒꯅꯨꯀꯣ꯫" ꯑꯩꯒꯤ ꯏꯃꯧ ꯅꯨꯄꯤꯁꯤꯡ ꯑꯁꯦ ꯁꯅꯥꯔꯩꯗꯧꯅ ꯐꯔꯝꯂꯕꯗꯤꯀꯣ꯫ ꯂꯥꯛꯑꯣ, ꯂꯥꯛꯑꯣ, ꯏꯅꯦ ꯅꯃꯥ ꯅꯆꯥ ꯌꯨꯝ ꯐꯥꯎꯕ ꯊꯤꯟꯕꯤꯒꯦ꯫ ꯃꯨꯅꯥꯟꯒꯤ ꯀꯩꯝꯇ ꯈꯟꯒꯅꯨ꯫ ꯌꯨ ꯉꯥꯎꯔꯒ ꯆꯠꯄ ꯐꯥꯎꯕ ꯉꯝꯗꯈꯩ ꯑꯁ꯭ꯋꯥꯏꯗ ꯇꯥꯔꯒ ꯂꯩꯔꯝꯒꯅꯤ꯫ ꯂꯥꯛꯑꯣ, ꯂꯥꯛꯑꯣ, ꯂꯥꯛꯑꯣꯀꯣ꯫ ꯑꯍꯜ ꯇꯣꯝꯕꯤꯅ ꯁꯅꯥꯔꯩꯕꯨ ꯊꯦꯝꯗꯨꯅ ꯃꯌꯨꯝ ꯐꯥꯎꯕ ꯆꯦꯡ ꯍꯋꯥꯏ ꯈꯔ ꯍꯥꯞꯇꯨꯅ ꯊꯤꯟꯕꯤꯔꯝꯃꯤ꯫ ꯁꯨꯃꯥꯏꯅ ꯑꯍꯜ ꯑꯣꯏꯔꯕ ꯇꯣꯝꯕꯤꯅ ꯁꯅꯥꯔꯩ ꯃꯃꯥ ꯃꯆꯥꯕꯨ ꯍꯦꯛ ꯍꯦꯛ ꯌꯦꯡꯁꯤꯟꯕꯤꯕ ꯇꯧꯕꯤꯔꯝꯃꯤ꯫ ꯑꯗꯨꯕꯨ ꯐꯅ ꯑꯣꯏꯗꯨꯅꯁꯨ ꯃꯨꯅꯥꯅ ꯁꯅꯥꯔꯩꯕꯨ ꯌꯨ ꯊꯛꯆꯤꯟꯗꯨꯅ ꯈꯠꯅꯕ ꯍꯧꯕ ꯐꯨꯕꯗꯤ ꯑꯗꯨꯝ ꯇꯧꯔꯝꯃꯤ꯫ ꯁꯅꯥꯔꯩ ꯃꯨꯅꯥꯅ ꯐꯅ ꯊꯤꯅ ꯑꯣꯠ ꯅꯩꯔꯕꯁꯨ ꯃꯆꯥꯒꯤ ꯈꯜꯂꯒ ꯑꯋꯥꯕ ꯆꯩꯅꯥ ꯀꯌꯥꯗꯨ ꯈꯥꯡꯗꯨꯅ ꯃꯇꯝ ꯃꯇꯝꯒꯤ ꯑꯐꯪ ꯑꯐꯪꯕ ꯊꯕꯛ ꯁꯨꯕ, ꯂꯧꯕꯨꯛꯇ ꯀꯨꯝꯗꯨꯅ ꯂꯧ ꯄꯦꯡꯕ, ꯂꯧ ꯂꯤꯡꯕ, ꯆꯤꯡꯗ ꯀꯥꯗꯨꯅ ꯁꯤꯡ ꯆꯟꯕ, ꯄꯥꯠ ꯇꯨꯔꯦꯜꯗ ꯀꯨꯝꯗꯨꯅ ꯉꯥ ꯐꯥꯕ ꯇꯧꯗꯨꯅ ꯃꯆꯥ ꯅꯤꯡꯊꯤꯕꯕꯨ ꯌꯣꯛꯅꯅꯕ ꯍꯣꯠꯅꯔꯝꯃꯤ꯫ ꯁꯅꯥꯔꯩꯒ ꯃꯆꯥꯒꯒꯤ ꯑꯋꯥꯕ ꯀꯔꯤꯁꯨ ꯎꯗꯅ ꯅꯣꯡꯃꯒꯤ ꯌꯨ ꯊꯛꯍꯧꯕ, ꯈꯠꯅꯕ ꯍꯧꯗꯨꯅ ꯂꯩꯔꯤꯕꯅꯤ꯫ ꯑꯗꯨꯒ ꯁꯅꯥꯔꯩꯒꯤ ꯃꯃꯥꯒ ꯃꯄꯥꯒꯅ ꯁꯅꯥꯔꯩꯒꯤ ꯑꯋꯥꯕ ꯈꯪꯂꯛꯇꯨꯅ ꯌꯨꯝꯗ ꯍꯜꯂꯛꯅꯕ ꯀꯧꯕꯁꯨ ꯂꯥꯛꯂꯝꯃꯤ꯫ ꯑꯗꯨꯕꯨ ꯁꯅꯥꯔꯩꯅ ꯌꯥꯔꯝꯗꯦ꯫ ꯆꯍꯤ ꯈꯔꯒꯤ ꯃꯇꯨꯡ ꯃꯆꯥꯅꯨꯄꯥ ꯅꯤꯡꯊꯤꯕꯅ ꯋꯥꯈꯜ ꯈꯔ ꯈꯔ ꯇꯥꯔꯛꯂꯕ ꯃꯇꯝꯅꯤ꯫ ꯃꯄꯥ ꯃꯨꯅꯥꯅ ꯃꯃꯥ ꯁꯅꯥꯔꯩꯒꯤ ꯃꯀꯣꯛꯇ ꯅꯨꯡꯅ ꯊꯣꯝꯕꯗꯒꯤ ꯁꯨꯃꯥꯡꯗ ꯏ ꯊꯣꯛꯇꯨꯅ ꯇꯥꯗꯨꯅ ꯂꯩꯕꯗꯣ, ꯃꯗꯨꯗ ꯅꯤꯡꯊꯤꯕꯅ ꯃꯃꯥꯒꯤ ꯃꯇꯧ ꯑꯗꯨꯗ ꯀꯞꯇꯨꯅ ꯀꯣꯏꯆꯦꯟ ꯆꯦꯟꯗꯨꯅ ꯃꯤ ꯀꯧꯕꯗꯣ꯫ ꯍꯣꯏ, ꯅꯪꯅ ꯀꯧꯔꯤꯗꯣ ꯀꯅꯥꯗꯅꯣ? ꯀꯔꯤꯒꯤ ꯀꯧꯔꯤꯕꯅꯣ? ꯅꯃꯥꯁꯦ ꯌꯥꯝꯅ ꯐꯠꯇꯕꯤꯅꯤꯅꯦ꯫ ꯅꯪꯅꯗꯤ ꯅꯄꯥꯁꯦ ꯐꯠꯇꯕ ꯑꯣꯏꯅꯨꯔꯤꯕ꯫ ꯐꯠꯇ꯭ꯔꯤꯗꯤ ꯅꯃꯥꯁꯤꯅꯦ, ꯈꯪꯉꯕ꯭ꯔꯥ? ꯅꯃꯥꯅ ꯐꯔꯝꯂꯕꯗꯤ ꯏꯆꯥꯅ ꯉꯁꯤ ꯃꯍꯩ ꯃꯁꯤꯡ ꯇꯝꯕ ꯉꯝꯗꯅ ꯁꯦꯒꯥꯏꯕ ꯐꯤꯔꯣꯜ ꯁꯦꯠꯇꯨꯅ ꯂꯩꯒꯗ꯭ꯔꯣ? ꯇꯔꯥꯒ ꯍꯦꯜꯂꯒ ꯆꯥꯛ ꯂꯥꯝꯃꯦ ꯏꯃꯥꯗꯅ ꯀꯞꯂꯝꯒꯗ꯭ꯔꯣ, ꯍꯥ? ꯑꯗꯨꯅꯅꯦ ꯅꯃꯥꯁꯦ ꯑꯩꯅ ꯊꯤꯅ ꯊꯤꯅ ꯍꯦꯛ ꯍꯦꯛ ꯐꯨꯔꯤꯕꯁꯦ꯫ ꯃꯁꯥꯁꯨ ꯃꯕꯨꯛ ꯊꯟꯅ ꯆꯥꯛ ꯄꯤꯖꯕ ꯉꯝꯗꯕ, ꯃꯄꯥꯝꯗꯒꯤꯁꯨ ꯀꯔꯤꯃꯠꯇ ꯍꯥꯄꯛꯇꯕ, ꯂꯧꯕꯁꯨ ꯉꯝꯗꯕ, ꯑꯗꯨꯒ ꯑꯩꯒꯤ ꯃꯋꯥ ꯃꯄꯨꯔꯣꯏꯕ ꯑꯩꯒꯤ ꯌꯨꯒꯤ ꯁꯦꯟꯁꯨ ꯄꯤꯕ ꯉꯝꯗꯕ ꯅꯨꯄꯤ꯫ ꯀꯅꯥ ꯀꯅꯥꯅꯣ ꯊꯣꯡꯒꯥꯟꯗ ꯆꯪꯂꯛꯂꯤꯕꯁꯤꯅ? ꯃꯣꯏꯅ ꯑꯩꯒꯤ ꯏꯃꯨꯡ ꯃꯅꯨꯡꯁꯤꯗ ꯈꯠꯅꯕꯗ ꯑꯁꯨꯛ ꯌꯥꯝꯅ ꯍꯩꯄꯥ ꯁꯥꯔꯤꯁꯤꯅ ꯀꯔꯤꯒꯤꯅꯣꯕ? ꯑꯩꯒꯤ ꯏꯃꯥ ꯏ ꯉꯥꯛꯇ ꯉꯥꯏꯔꯦ꯫ ꯑꯩꯒꯤ ꯏꯃꯥ ꯀꯩꯅꯣꯝ ꯇꯧꯈ꯭ꯔꯦ꯫ ꯑꯩꯒꯤ ꯏꯃꯥ ꯑꯃꯨꯛꯇ ꯀꯟꯕꯤꯌꯣ꯫ ꯀꯅꯥ ꯀꯅꯥ ꯂꯩꯒꯦ? ꯌꯨꯝꯊꯪꯅꯕꯒꯤ ꯃꯤꯁꯤꯡꯗꯨꯅ, "ꯑꯩꯃꯥ, ꯁꯅꯥꯔꯩꯁꯤꯗꯤ ꯃꯀꯣꯛ ꯀꯥꯏꯔꯦꯅꯦꯍꯦ꯫ ꯇꯨ, ꯏ ꯉꯥꯛꯇꯅꯤꯅꯦ꯫ ꯑꯁ, ꯁꯤꯕꯨ ꯀꯔꯤꯅ ꯊꯣꯝꯂꯤꯕꯅꯣ? ꯃꯤꯍꯨꯠꯀꯗꯤ ꯂꯩꯔꯤꯕ꯭ꯔꯣ ꯁꯤꯕꯣ?" ꯑꯩꯗꯣ ꯇꯧꯁꯤꯟꯅꯔꯤꯕꯅꯤ꯫ ꯈꯗ꯭ꯔꯛ ꯍꯩꯈ꯭ꯔꯕ ꯅꯨꯄꯤꯅꯤ꯫ ꯁꯤꯒꯦꯗꯤ ꯃꯥ ꯉꯍꯥꯟꯅ ꯁꯤꯕ ꯌꯥꯔꯕꯅꯤ꯫ ꯃꯌꯥꯝꯅ ꯊꯕꯛ ꯂꯩꯇꯕꯒꯤ ꯄꯪꯋꯥꯗ ꯋꯥꯕꯤꯕꯩ ꯋꯥꯅꯤ꯫ ꯃꯆꯥ ꯑꯃ ꯈꯗ꯭ꯔꯛꯅꯤ꯫ ꯃꯁꯤ ꯀꯨꯏꯔ ꯀꯨꯏꯔꯒ ꯑꯩꯒꯤ ꯏꯆꯥꯕꯨ ꯃꯥꯜꯂꯛꯇ꯭ꯔꯦꯅꯦ꯫ ꯌꯨꯝꯂꯣꯟꯅꯕꯒꯤ ꯃꯆꯥꯕꯨ ꯃꯥꯟꯁꯤꯜꯂꯛꯂꯦꯅꯦ꯫ ꯅꯨꯄꯥ ꯑꯃꯅ, "ꯍꯩ, ꯀꯔꯤ ꯋꯥꯉꯥꯡ ꯁꯉꯥꯡꯅꯣ ꯃꯨꯅꯥ, ꯅꯪꯅ ꯉꯥꯡꯂꯤꯕꯗꯨꯕꯣ? ꯑꯗꯨꯒ ꯁꯨꯃꯥꯏꯅꯕꯨ ꯀꯅꯥ ꯅꯨꯄꯤꯗ ꯐꯨꯅꯒꯦ, ꯍꯥ? ꯅꯪ ꯍꯧꯖꯤꯛ ꯈꯨꯟꯗ ꯀꯧꯈꯠꯂꯒ ꯋꯥꯔꯛꯎ ꯍꯥꯏꯕ꯭ꯔꯣ, ꯍꯥ?" ꯅꯨꯄꯤ ꯑꯃꯅ, "ꯅꯣꯏ ꯈꯔ ꯑꯃꯨꯛꯇ ꯊꯥꯡꯂꯨ ꯂꯥꯎꯅꯦꯍꯦ꯫ ꯁꯒꯥꯏ ꯁꯥꯔꯒ ꯑꯃꯥꯏꯕꯒꯤ ꯃꯅꯥꯛꯇ ꯄꯨꯗꯕ ꯌꯥꯔꯣꯏꯅꯦ ꯁꯤꯗꯤ꯫" ꯑꯩꯒꯤ ꯅꯨꯄꯤ ꯋꯥꯔꯛꯆꯕꯗ ꯏꯌꯥꯝꯕ ꯃꯨꯖꯥꯎꯅ ꯑꯁꯨꯛ ꯌꯥꯝꯅ ꯁꯥꯎꯕꯤꯔꯤꯕꯁꯤꯕꯣ? ꯅꯠꯇꯦ, ꯑꯩꯒꯤ ꯅꯨꯄꯤꯁꯦ ꯄꯥꯝꯕ꯭ꯔꯣ? ꯅꯇꯨ ꯑꯣꯏꯅꯤꯡꯕ꯭ꯔꯕ? ꯑꯣꯏꯅꯤꯡꯂꯝꯒꯅꯤꯌꯦ꯫ ꯏꯇꯩꯃꯗꯤ ꯍꯅꯨꯔꯕꯅꯤꯅ꯫ ꯃꯨꯅꯥꯟꯒꯤ ꯋꯥꯗꯨꯗ ꯅꯨꯄꯥ ꯑꯗꯨꯅ ꯁꯥꯎꯅꯤꯡꯃꯟꯈ꯭ꯔꯗꯨꯅ ꯆꯣꯡꯁꯤꯜꯂꯒ ꯃꯨꯅꯥꯟꯒꯤ ꯃꯃꯥꯏꯗ ꯀꯤꯟꯅ ꯊꯤꯟꯖꯤꯟꯗꯨꯅ ꯐꯨꯔꯝꯃꯤ꯫ ꯃꯨꯅꯥꯟꯁꯨ ꯅꯨꯄꯥꯗꯨꯗ ꯃꯈꯨꯠ ꯍꯟꯗꯨꯅ ꯐꯨꯅꯅꯕ ꯍꯣꯠꯅꯔꯝꯃꯤ꯫ ꯑꯗꯨꯕꯨ ꯃꯨꯅꯥꯟꯗꯤ ꯍꯤꯗꯥꯛ ꯉꯥꯎꯕꯅꯤꯅ ꯅꯨꯄꯥ ꯑꯃꯗꯨꯅ ꯑꯣꯏꯅ ꯐꯨꯔꯝꯃꯤ꯫ ꯀꯔꯤꯒꯨꯝꯕ ꯂꯩꯔꯤꯕ ꯃꯤꯁꯤꯡꯗꯨꯅ ꯈꯥꯝꯇꯣꯛꯂꯝꯗ꯭ꯔꯕꯗꯤ ꯃꯨꯅꯥꯟ ꯉꯁꯤ ꯊꯋꯥꯏ ꯊꯥꯔꯝꯕꯁꯨ ꯌꯥꯔꯤ ꯄꯣꯠꯅꯤ꯫ ꯑꯗꯨꯒ ꯃꯤꯁꯤꯡꯗꯨꯅ ꯁꯅꯥꯔꯩ ꯁꯒꯥꯏ ꯁꯥꯗꯨꯅ ꯑꯃꯥꯏꯕꯒꯤ ꯃꯅꯥꯛꯇ ꯄꯨꯕꯤꯔꯝꯗ꯭ꯔꯕꯗꯤ ꯁꯅꯥꯔꯩꯁꯨ ꯏ ꯆꯠꯄ ꯍꯦꯟꯗꯨꯅ ꯑꯋꯥꯐꯝꯗ ꯇꯥꯔꯝꯕꯁꯨ ꯌꯥꯏ꯫ ꯑꯗꯨꯅ ꯅꯣꯡ ꯅꯤꯅꯤ ꯐꯥꯎꯕꯗꯤ ꯁꯅꯥꯔꯩ ꯑꯃꯥꯏꯕꯒꯤ ꯌꯨꯝꯗ ꯊꯝꯗꯨꯅ ꯂꯥꯌꯦꯡꯕꯤꯔꯝꯃꯤ꯫ ꯃꯗꯨꯗ ꯆꯪꯕ ꯁꯦꯟ ꯄꯨꯝꯕ ꯂꯩꯀꯥꯏꯒꯤ ꯑꯍꯜ ꯇꯣꯝꯕꯤꯅ ꯄꯤꯕꯤꯔꯝꯃꯤ꯫ ꯁꯅꯥꯔꯩꯅ ꯃꯁꯥ ꯈꯔ ꯐꯔꯛꯇꯨꯅ ꯌꯨꯝꯗ ꯍꯜꯂꯛꯄ ꯃꯇꯝꯗꯗꯤ ꯃꯨꯅꯥꯟꯅ ꯃꯃꯥꯏ ꯃꯃꯤꯠ ꯏꯄꯣꯝ ꯄꯣꯝ, ꯆꯥꯅꯕꯁꯨ ꯂꯩꯇ, ꯊꯛꯅꯕꯁꯨ ꯂꯩꯇꯕꯅ ꯌꯨꯝꯒꯤ ꯀꯣꯜ ꯂꯤꯛꯁꯤꯡꯕꯨ ꯄꯨ ꯄꯨꯗꯨꯅ ꯌꯣꯟꯊꯣꯛꯂꯒ ꯌꯨ ꯊꯛꯇꯣꯛꯂꯝꯃꯤ꯫ ꯑꯗꯨꯒ ꯁꯅꯥꯔꯩꯗ ꯑꯃꯨꯛ ꯈꯠꯅꯕ ꯍꯧꯕꯤꯔꯝꯃꯤ꯫ ꯍꯩ, ꯀꯔꯤꯅꯣ ꯃꯨꯅꯥꯟ, ꯅꯪꯅ ꯈꯜꯂꯤꯕꯁꯦ? ꯅꯪ ꯁꯤꯒꯦꯒ ꯁꯤꯈ꯭ꯔꯣꯅꯦ ꯏꯕꯨꯡꯉꯣ꯫ ꯑꯗꯨꯛ ꯌꯥꯝꯅ ꯐꯠꯇꯕ ꯅꯪꯅ ꯍꯤꯡꯂꯒ ꯂꯩꯔꯤꯕꯗꯨꯕꯨ ꯀꯔꯤ ꯀꯥꯟꯅꯗꯧꯔꯤꯒꯦ? ꯅꯪ ꯁꯤꯈ꯭ꯔꯣꯅꯦ꯫ ꯅꯇꯨꯒ ꯅꯆꯥꯒꯁꯦ ꯑꯩ ꯌꯣꯛꯀꯦꯅꯦ꯫ ꯏꯅꯦ, ꯃꯤ ꯌꯥꯝꯕ ꯁꯥꯔꯛꯀꯅꯨꯗ꯫ ꯅꯆꯥ ꯅꯃꯧꯅ ꯅꯨꯡꯁꯤꯕꯤꯗꯗꯅ ꯅꯊꯟꯇ ꯇꯣꯉꯥꯟꯅ ꯆꯥꯔꯒ ꯂꯩꯕ ꯅꯪꯅ ꯑꯐꯕꯒ ꯁꯥꯔꯛꯀꯅꯨꯗ꯫ ꯍꯩ, ꯑꯩꯒꯤ ꯏꯆꯥ ꯏꯃꯧꯁꯤꯡꯁꯨ ꯅꯪꯗꯧꯅ ꯑꯃꯠꯇ ꯐꯠꯇꯤꯌꯦ꯫ ꯑꯗꯨꯒꯤ ꯏꯊꯟꯇ ꯇꯣꯉꯥꯟꯅ ꯆꯥꯔꯤꯕꯅꯤ꯫ ꯑꯗꯨꯒ ꯏꯆꯥꯁꯤꯡꯗꯣ ꯐꯅ ꯐꯠꯇ꯭ꯔꯕꯁꯨ ꯅꯪꯗꯧꯅ ꯃꯇꯨ ꯃꯆꯥꯒꯗꯤ ꯐꯨꯗꯦꯅꯦ, ꯑꯣꯠꯇꯦꯅꯦ꯫ ꯀꯗꯥꯏ ꯐꯨꯗꯣꯏꯅꯣ? ꯅꯆꯥꯅꯨꯄꯥꯁꯤꯡꯗꯨꯗꯤ ꯅꯨꯄꯤꯅ ꯂꯣꯏꯅ ꯉꯝꯕ ꯑꯙꯥ ꯃꯣꯔꯥ ꯉꯥꯛꯇ ꯑꯣꯏꯔꯒ꯫ ꯑꯗꯨꯒ ꯑꯩꯗꯤ ꯅꯨꯄꯤꯅ ꯉꯝꯕ ꯑꯙꯥ ꯃꯣꯔꯥ ꯅꯠꯇꯦꯅꯦ, ꯏꯅꯦ꯫ ꯅꯪꯗꯧꯅ ꯇꯧꯗꯣꯏ ꯁꯔꯨꯛꯄꯨꯗꯤꯅꯦ, ꯏꯆꯥꯁꯤꯡꯗꯣ ꯑꯙꯥ ꯃꯣꯔꯥ ꯂꯣꯏꯅ ꯑꯣꯏꯕꯅ ꯐꯩ ꯍꯩ꯫ ꯁꯅꯥꯔꯩ, ꯀꯞꯀꯅꯨ ꯌꯥꯔꯦ꯫ ꯋꯥꯔꯕꯁꯨ ꯋꯥꯅꯅꯦ, ꯅꯆꯥꯅꯨꯄꯥꯁꯦ ꯆꯥꯎꯕ ꯉꯥꯏ꯫ ꯏꯕꯨꯡꯉꯣ, ꯅꯃꯥꯒ ꯑꯗꯨꯝ ꯂꯩꯌꯨꯀꯣ꯫ ꯑꯕꯣꯛ, ꯑꯕꯣꯛ ꯆꯠꯂꯗ꯭ꯔꯣ? ꯆꯠꯂꯣꯏꯅꯦ, ꯑꯕꯣꯛ ꯂꯩꯈꯤꯅꯤꯅꯦ꯫ ꯏꯅꯦ, ꯌꯨ ꯊꯛꯅꯅꯕ ꯁꯦꯜ ꯈꯔ ꯄꯤꯔꯣ꯫ ꯆꯥꯛꯁꯨ ꯂꯥꯝꯕꯅ ꯌꯥꯗ꯭ꯔꯦ꯫ ꯅꯨꯄꯤꯅꯦꯅ ꯆꯦꯡꯁꯨ ꯑꯃꯠꯇ ꯊꯝꯃꯝꯗꯦ꯫ ꯅꯣꯡ ꯅꯤꯅꯤꯁꯦ ꯑꯩ ꯀꯌꯥꯝ ꯋꯥꯅ ꯂꯦꯜꯂꯦ, ꯏꯅꯦ꯫ ꯃꯁꯤꯒꯤ ꯅꯨꯄꯤꯁꯦ ꯌꯥꯝ ꯐꯠꯇꯕꯅꯤ꯫ ꯃꯄꯨꯔꯣꯏꯕꯅ ꯌꯨꯝꯗ ꯂꯩꯍꯧꯔꯤ, ꯀꯔꯤ ꯆꯥꯔꯝꯒꯅꯤ, ꯀꯔꯤ ꯊꯛꯂꯝꯒꯅꯤ ꯀꯥꯏꯅꯒ ꯀꯩꯝꯇ ꯈꯟꯗꯕꯅꯦ꯫ ꯑꯗꯨꯒꯤꯅꯤ ꯑꯩꯅ ꯊꯤꯅ ꯊꯤꯅ ꯍꯦꯛ ꯍꯦꯛ ꯐꯨꯔꯤꯕꯁꯦ꯫ ꯀꯗꯥꯏꯅꯣ ꯏꯅꯦ, ꯁꯦꯜ ꯈꯤꯇ ꯄꯤꯔꯣ꯫ ꯍꯥꯏ, ꯅꯪꯗꯤ ꯅꯨꯄꯥ ꯅꯠꯇ꯭ꯔꯣ? ꯊꯕꯛ ꯁꯨꯔꯒ ꯁꯦꯜ ꯇꯥꯜꯂꯒ ꯆꯥꯕ ꯌꯥꯗ꯭ꯔꯣ? ꯑꯗꯨꯒ ꯁꯅꯥꯔꯩꯁꯦ ꯀꯣꯏꯕ ꯆꯠꯂꯨꯕ꯭ꯔꯣ? ꯍꯥ? ꯅꯪꯅ ꯃꯀꯣꯛ ꯊꯨꯒꯥꯏꯕꯤꯗꯅ ꯂꯥꯌꯦꯡꯂꯨꯔꯤꯕ ꯅꯠꯇ꯭ꯔꯣ? ꯅꯇꯨꯁꯦ ꯁꯨꯃꯥꯏꯅ ꯑꯣꯠ ꯇꯧꯕ ꯑꯣꯏꯔꯒꯗꯤ ꯀꯔꯤꯒꯤ ꯃꯤꯒꯤ ꯃꯆꯥꯁꯦ ꯐꯥꯔꯒ ꯂꯧꯕꯤꯔꯤꯕꯅꯣ? ꯏꯅꯦ, ꯏꯅꯦꯅꯗꯤ ꯈꯪꯗ꯭ꯔꯤꯕ꯫ ꯃꯅꯦꯗꯨꯅ ꯑꯩꯉꯣꯟꯗꯒꯤ ꯁꯦꯜ ꯀꯌꯥꯝ ꯂꯧꯊꯣꯛꯈꯤ ꯍꯥꯏꯕ꯫ ꯑꯗꯨꯒ ꯁꯦꯜꯗꯤ ꯁꯤꯡꯕ ꯉꯝꯗ꯭ꯔꯕꯅꯤꯅ ꯃꯁꯤꯒꯤ ꯅꯨꯄꯤꯁꯦ ꯑꯣꯏꯅ ꯄꯤꯁꯤꯜꯂꯛꯄꯒꯤ ꯋꯥꯅꯤ꯫ ꯑꯗꯨꯒ ꯃꯅꯦꯗꯨꯅ ꯃꯥ ꯂꯧꯔꯕꯗꯤ ꯑꯋꯨꯟꯄꯣꯠ ꯑꯃꯗ ꯎꯠꯂꯛꯀꯅꯤ, ꯁꯅꯥ ꯍꯥꯞꯄꯛꯀꯅꯤ, ꯁꯟ ꯏꯔꯣꯏ ꯍꯥꯞꯄꯛꯀꯅꯤ, ꯂꯧ ꯍꯥꯞꯄꯛꯀꯅꯤ ꯀꯥꯏꯅ ꯍꯥꯏꯔꯒ ꯍꯥꯞꯄꯛꯄꯗꯤ ꯂꯥꯏꯔꯗꯅ ꯅꯣꯏ ꯊꯣꯛ ꯇꯧꯔꯣ, ꯄꯤꯔꯛꯑꯅꯨꯗ ꯏꯟꯊꯣꯔꯛꯄꯒꯤ ꯋꯥꯅꯤ꯫ ꯏꯅꯦ, ꯌꯥꯝ ꯐꯠꯇꯕꯅꯦ ꯃꯣꯏꯒꯤ ꯃꯤꯁꯤꯡꯁꯦ꯫ ꯅꯪꯗꯤ ꯀꯌꯥꯝ ꯐꯕ ꯃꯤꯅꯣ, ꯍꯥ? ꯅꯠꯇꯦ, ꯅꯪꯕꯨ ꯀꯌꯥꯝ ꯐꯕ ꯃꯤꯅꯣꯕ? ꯇꯥꯅꯤꯡꯗꯦꯅꯦ꯫ ꯌꯨ ꯊꯛꯅꯅꯕ ꯁꯦꯜ ꯄꯤꯔꯣ, ꯅꯠꯇ꯭ꯔꯕꯗꯤ ꯅꯪ ꯑꯩꯈꯣꯏꯗ ꯆꯪꯂꯛꯀꯅꯨ꯫ ꯆꯠꯂꯣ꯫ ꯁꯦ, ꯁꯦ, ꯁꯦꯜ ꯄꯨꯔꯒꯅꯦ, ꯌꯨꯗꯣ ꯅꯪ ꯄꯨꯈꯥꯏꯈꯩ ꯊꯛꯂꯨꯔꯣ꯫ ꯑꯗꯨꯒꯅꯦ, ꯁꯤꯈ꯭ꯔꯣꯀꯣ ꯅꯪ, ꯁꯤꯈ꯭ꯔꯣ ꯍꯥꯏꯔꯤꯁꯤꯅꯤ꯫ ꯉꯁꯥꯏꯅ ꯁꯨꯃꯥꯏꯅ ꯄꯤꯔꯛꯑꯗꯤ ꯑꯩ ꯉꯁꯥꯏꯅ ꯏꯃꯥꯕꯣꯛ ꯃꯅꯤꯒꯤꯗ ꯐꯝꯂꯒ ꯊꯛꯂꯝꯃꯗꯕꯅꯦꯕ꯫ ꯁꯅꯥꯔꯩ, ꯑꯩ ꯍꯜꯂꯛꯄꯗ ꯌꯦꯟꯖꯥꯡ ꯍꯧꯒꯠꯂꯝꯃꯨꯀꯣ, ꯅꯠꯇ꯭ꯔꯕꯗꯤ ꯅꯪ ꯅꯄꯥꯝꯗ ꯆꯠꯂꯝꯃꯨ꯫ ꯑꯗꯨꯒꯅꯦ, ꯏꯅꯦ, ꯑꯩꯗꯤ ꯁꯨꯡꯁꯤ ꯁꯤꯕꯤꯔꯣꯏꯍꯦ꯫ ꯍꯥꯏꯒꯨꯝꯅꯗꯅ ꯃꯁꯤꯕꯨ ꯁꯨꯡꯁꯤ ꯍꯦꯛ ꯁꯤꯗꯅꯦ ꯃꯁꯦ꯫ ꯃꯥꯒ ꯊꯛꯃꯤꯟꯅꯕ ꯃꯣꯏ ꯈꯔꯗꯤ ꯃꯃꯥꯏ ꯃꯃꯤꯠ, ꯃꯈꯣꯡ ꯃꯈꯨꯠ, ꯃꯕꯨꯛꯀ ꯀꯪꯊꯣꯛ ꯀꯪꯊꯣꯛꯇꯅ ꯂꯣꯏꯅ ꯁꯤꯈ꯭ꯔꯕꯅꯤ꯫ ꯁꯤꯍꯧꯗ꯭ꯔꯤꯕ ꯍꯥꯏꯕꯕꯨ ꯃꯥꯒ ꯃꯅꯤꯡ ꯂꯩꯀꯥꯏꯒꯤ ꯅꯨꯄꯤ ꯐꯪꯗꯕ ꯃꯗꯨ ꯈꯛꯇ ꯉꯥꯏꯔꯦꯅꯦ꯫ ꯁꯅꯥꯔꯩ, ꯏꯅꯦꯅꯦ ꯌꯨꯝ ꯐꯥꯎꯗ ꯆꯠꯂꯨꯈꯤꯒꯦ꯫ ꯅꯃꯥ ꯅꯆꯥꯒꯤ ꯆꯥꯅꯅꯕ ꯆꯦꯡꯒ ꯍꯋꯥꯏ ꯈꯔꯒ ꯂꯧꯔꯨꯒꯦ꯫ ꯃꯨꯅꯥꯅ ꯍꯜꯂꯛꯇ꯭ꯔꯤꯉꯩꯁꯤꯗ ꯆꯥꯛ ꯆꯥꯍꯧꯅꯕꯀꯣ꯫ ꯏꯅꯦ, ꯌꯥꯔꯅꯤ, ꯂꯧꯔꯨꯔꯅꯨ꯫ ꯏꯅꯦꯅ ꯀꯌꯥꯝ ꯀꯨꯏꯅ ꯂꯥꯏꯔꯕ ꯏꯃꯥ ꯏꯆꯥꯒꯤ ꯃꯇꯦꯡ ꯄꯥꯡꯈꯤꯒꯦ ꯍꯥꯏꯕꯅꯣ? ꯍꯥꯏ, ꯅꯃꯥ ꯅꯆꯥꯒꯤ ꯃꯇꯦꯡꯁꯤ ꯏꯅꯦꯅ ꯄꯥꯡꯗ꯭ꯔꯕꯗꯤ ꯀꯅꯥꯅ ꯄꯥꯡꯕꯤꯅꯤ? ꯑꯗꯨꯒ ꯅꯪ ꯃꯥꯃꯅ ꯏꯅꯦꯒꯤꯅꯤ ꯍꯥꯏꯗꯅ ꯊꯝꯕꯤꯔꯝꯂꯤꯕ ꯃꯌꯥꯝꯁꯤ ꯏꯅꯦꯗꯤ ꯀꯩꯗꯧꯅꯤ? ꯁꯤꯕꯗ ꯄꯨꯕ ꯌꯥꯕꯁꯨ ꯅꯠꯇꯦ꯫ ꯏꯅꯦꯒꯤꯁꯨ ꯏꯆꯥ ꯏꯃꯧ ꯂꯩꯔꯤꯁꯤꯗꯤ, ꯏꯁꯨ ꯃꯌꯥꯝ ꯑꯃꯁꯨ ꯂꯩꯔꯤꯕꯁꯤꯗꯤ ꯏꯅꯦ꯫ ꯏꯅꯦꯅ ꯑꯩꯒꯤ ꯃꯇꯦꯡ ꯄꯥꯡꯕꯗꯣ ꯃꯣꯏꯅ ꯀꯩꯁꯨ ꯍꯔꯥꯎꯔꯝꯃꯣꯏ꯫ ꯏꯅꯦ, ꯑꯩ ꯏꯅꯦꯕꯨ ꯃꯄꯣꯛꯁꯤꯃꯒꯤꯗꯤ ꯀꯥꯎꯔꯣꯏ꯫ ꯏꯅꯦꯒꯤ ꯑꯉꯝꯕ ꯃꯇꯦꯡ ꯅꯆꯥꯅ ꯄꯥꯡꯒꯅꯤꯌꯦ ꯏꯅꯦ꯫ ꯑꯕꯣ, ꯅꯁꯨꯅ ꯆꯥꯎꯔꯒ ꯑꯕꯣꯛꯀꯤ ꯃꯇꯦꯡ ꯃꯌꯥꯝ ꯑꯃ ꯄꯥꯡꯒꯅꯤ꯫ ꯑꯕꯣꯛꯇꯤ ꯑꯩꯒꯤ ꯏꯃꯥ ꯄꯣꯛꯄ ꯏꯃꯥꯅꯤ꯫ ꯑꯩꯒꯤꯅ ꯑꯕꯣꯛꯅꯦ ꯑꯕꯣꯛ꯫ ꯅꯤꯡꯊꯤꯕꯒꯤ ꯋꯥꯗꯨ ꯇꯥꯔꯒ ꯃꯣꯏ ꯑꯍꯨꯝ ꯄꯨꯟꯅ ꯀꯞꯃꯤꯟꯅꯩ꯫ ꯑꯁꯨꯝꯅ ꯆꯌꯣꯜ ꯈꯔ ꯍꯧꯈ꯭ꯔꯦ꯫ ꯁꯅꯥꯔꯩ ꯑꯐꯪ ꯑꯐꯪꯕ ꯊꯕꯛ ꯁꯨꯕ ꯆꯠꯄ ꯍꯧꯔꯦ꯫ ꯅꯤꯡꯊꯤꯕꯁꯨ ꯃꯃꯥꯅ ꯊꯕꯛ ꯆꯠꯇ꯭ꯔꯤꯉꯩꯗ ꯌꯨꯝꯒꯤ ꯊꯕꯛ ꯄꯨꯝꯕ ꯑꯉꯥꯡ ꯑꯣꯏꯖꯔꯕꯁꯨ ꯃꯥꯅ ꯂꯣꯏꯅ ꯇꯧꯕꯤꯔꯝꯃꯤ꯫ ꯃꯁꯤꯗꯁꯨ ꯃꯄꯥꯅ ꯌꯨ ꯊꯛꯆꯤꯜꯂꯒ ꯃꯆꯥ ꯅꯤꯡꯊꯤꯕꯕꯨ ꯐꯨꯗꯣꯏ ꯇꯥꯟꯅꯔꯤꯕꯅꯤ, ꯀꯣꯜ ꯂꯤꯛ ꯂꯪꯈꯥꯏꯔꯤꯕꯅꯤ꯫ ꯁꯅꯥꯔꯩꯕꯨꯁꯨ ꯊꯕꯛ ꯋꯥꯅ ꯍꯜꯂꯛꯄꯗ ꯀꯔꯥꯏ ꯆꯠꯂꯨꯏ, ꯅꯋꯥ ꯉꯥꯡꯅꯕ ꯆꯠꯂꯨꯔꯤꯔꯥ ꯍꯥꯏꯅ ꯃꯁꯝ ꯐꯣꯏꯗꯨꯅ ꯐꯨꯕꯤꯔꯤꯕꯅꯤ꯫ ꯑꯁꯨꯝꯅ ꯁꯅꯥꯔꯩꯒ ꯃꯆꯥꯅꯨꯄꯥꯒ ꯌꯥꯝꯅ ꯋꯥꯅ ꯋꯥꯅ ꯂꯥꯛꯄꯗꯨꯅ ꯆꯍꯤ ꯈꯔꯒꯤ ꯃꯇꯨꯡꯗꯗꯤ ꯅꯤꯡꯊꯤꯕ ꯃꯁꯥ ꯃꯎ ꯐꯕ, ꯃꯄꯥꯡꯒꯜ ꯀꯟꯕ, ꯃꯤꯅꯁꯨ ꯌꯥꯝꯅ ꯅꯨꯡꯁꯤꯕ ꯄꯥꯈꯪ ꯍꯥꯏꯕꯗꯨ ꯐꯥꯔꯝꯃꯤ꯫ ꯑꯗꯨꯕꯨ ꯃꯄꯥ ꯃꯨꯅꯥꯟꯗꯤ ꯆꯍꯤ ꯌꯥꯝꯂꯕꯁꯨ ꯍꯥꯟꯅꯒꯨꯝꯅ ꯌꯨ ꯊꯛꯄ, ꯃꯤꯉꯣꯟꯗ ꯈꯠꯅꯕ ꯍꯧꯕ, ꯃꯃꯥꯗ ꯐꯨꯕ ꯆꯩꯕ ꯇꯧꯕꯗꯤ ꯂꯦꯞꯂꯝꯗꯦ꯫ ꯑꯗꯨꯅ ꯃꯗꯨ ꯃꯌꯥꯝꯗꯣ ꯅꯤꯡꯊꯤꯕꯗꯤ ꯄꯤꯛꯂꯤꯉꯩꯗꯒꯤ ꯁꯨꯝ ꯈꯪꯅ ꯈꯪꯅꯒ ꯂꯥꯛꯄꯅꯤꯅ ꯃꯄꯥꯗ ꯐꯅ ꯑꯀꯤꯕ ꯂꯩꯔꯕꯁꯨ ꯍꯧꯖꯤꯛꯇꯤ ꯃꯃꯥ ꯁꯣꯛꯄ ꯌꯥꯗꯕ ꯍꯥꯏꯕꯗꯣ ꯑꯣꯏꯔꯝꯃꯤ꯫ ꯑꯗꯨꯅ ꯅꯣꯡꯃꯗꯤ ꯅꯤꯡꯊꯤꯕꯅ ꯌꯨꯝꯒꯤ ꯏꯪꯈꯣꯜ ꯁꯝꯕꯟ ꯁꯦꯝꯂꯤꯉꯩꯗ ꯃꯄꯥꯅ, "ꯍꯣꯏ, ꯅꯃꯥꯗꯤ ꯀꯥꯏ ꯆꯠꯈꯤ? ꯆꯠꯂꯣ, ꯅꯃꯥ ꯀꯧꯆꯣ꯫" "ꯄꯥꯕ, ꯏꯃꯥꯗꯣ ꯑꯕꯣꯛꯇꯣꯝꯕꯤ ꯃꯁꯥ ꯉꯝꯗꯦꯗꯅ ꯆꯠꯈꯤꯕꯅꯤ꯫" "ꯑꯗꯣ ꯅꯃꯥꯗꯣ ꯀꯧꯔꯨꯆꯣ ꯍꯥꯏꯕ꯫ ꯆꯠꯂꯣ, ꯌꯥꯝ ꯊꯨꯅ ꯀꯧꯔꯨꯆꯣ, ꯆꯠꯂꯣ꯫" "ꯄꯥꯕ, ꯏꯃꯥꯗ ꯀꯔꯤ ꯍꯥꯏꯗꯣꯏꯅꯣ? ꯑꯩꯉꯣꯟꯗ ꯍꯥꯏꯕ ꯌꯥꯕ ꯑꯣꯏꯔꯗꯤ ꯍꯥꯏꯔꯣ꯫ ꯑꯕꯣꯛꯇꯣ ꯃꯁꯥ ꯌꯥꯝ ꯀꯟꯅ ꯉꯝꯗꯦꯅ ꯍꯥꯏꯕꯅꯤ꯫" "ꯑꯣ, ꯑꯗꯨꯗꯤ ꯅꯪ ꯁꯦꯟ ꯂꯩꯕ꯭ꯔꯣ? ꯁꯦꯟ ꯂꯩꯔꯕꯗꯤ ꯄꯤꯔꯣ꯫ ꯏꯄꯥ ꯃꯤ ꯑꯝꯇ ꯎꯅꯔꯨꯒꯦ꯫" "ꯄꯥꯕ, ꯑꯩꯗꯤ ꯁꯦꯟ ꯑꯝꯇ ꯂꯩꯇ꯭ꯔꯦ꯫ ꯏꯃꯥꯗ ꯆꯦꯡ ꯋꯥꯅꯅꯕ ꯄꯤꯁꯟꯈ꯭ꯔꯦ꯫" "ꯅꯪꯗꯤ ꯅꯃꯥꯗ ꯀꯩꯒꯤ ꯄꯤꯁꯤꯜꯂꯤꯅꯣ? ꯍꯌꯦꯡꯈꯩꯗꯤ ꯅꯪꯅ ꯊꯕꯛ ꯁꯨꯔꯨꯕꯒꯤ ꯐꯪꯂꯛꯄ ꯁꯦꯜꯁꯤꯡꯗꯣ ꯏꯄꯥꯗ, ꯑꯩꯉꯣꯟꯗ ꯂꯣꯏꯅ ꯄꯤꯁꯤꯜꯂꯛꯀꯗꯕ꯫ ꯅꯪꯅ ꯅꯃꯥꯗ ꯄꯤꯁꯤꯟ ꯄꯤꯁꯤꯟꯗꯅ ꯅꯃꯥꯗꯤ ꯅꯨꯡꯉꯥꯏꯔꯤ, ꯃꯋꯥ ꯉꯥꯡꯅ ꯉꯥꯡꯅꯗꯅ ꯂꯩꯔꯤꯕꯅꯤ꯫ ꯍꯧꯖꯤꯛꯁꯨ ꯅꯃꯥꯗꯣ ꯅꯕꯣꯛꯇꯣꯝꯕꯤ ꯅꯥꯕꯒꯤ ꯆꯠꯄ ꯑꯣꯏꯔꯝꯃꯣꯏ, ꯃꯋꯥ ꯊꯤꯕ ꯆꯠꯂꯤꯕ ꯑꯣꯏꯔꯝꯒꯅꯤ꯫" ꯅꯤꯡꯊꯤꯕ ꯁꯝꯕꯜ ꯊꯤꯡꯕꯒꯤ ꯋꯥꯆꯦꯠꯇꯣ ꯀ꯭ꯔꯛ ꯀ꯭ꯔꯛ ꯂꯥꯎꯅ ꯄꯥꯏꯁꯤꯜꯂꯤ, ꯑꯗꯨꯒ ꯃꯄꯥꯗ ꯃꯤꯠ ꯈꯥꯅ ꯌꯦꯡꯂꯒ ꯂꯩ꯫ ꯑꯗꯨꯕꯨ ꯃꯄꯥꯕꯨ ꯄꯤꯛꯂꯤꯉꯩꯗꯒꯤ ꯁꯨꯝ ꯀꯤꯔꯛꯄꯅꯤꯅ ꯅꯤꯡꯊꯤꯕ ꯀꯩꯝꯇꯗꯤ ꯇꯧꯗꯅ ꯈꯌꯥꯠ ꯆꯤꯛꯇꯨꯅ ꯈꯥꯡꯗꯨꯅ ꯂꯩꯔꯝꯃꯤ꯫ ꯇꯥꯟꯖꯥ ꯑꯗꯨꯗ ꯃꯃꯥ ꯇꯣꯝꯕꯤꯒꯤ ꯌꯨꯝꯗꯒꯤ ꯍꯜꯂꯛꯇꯨꯅ ꯊꯣꯡꯒꯥꯜꯗ ꯆꯪꯂꯛꯏ꯫ "ꯅꯤꯡꯊꯤꯕ! ꯅꯤꯡꯊꯤꯕ! ꯏꯃꯥꯅꯦ, ꯅꯕꯣꯛ ꯇꯣꯝꯕꯤꯒꯤ ꯃꯐꯤ ꯃꯔꯣꯜ ꯁꯨꯗꯣꯛꯄꯤꯔꯒ ꯆꯥꯛ ꯊꯣꯡꯕꯤꯔꯝꯒꯦꯁꯦ꯫ ꯆꯦꯡꯁꯦ ꯏꯃꯨꯡꯗ ꯄꯨꯁꯤꯜꯂꯨ꯫ ꯏꯃꯥ ꯊꯦꯡꯂꯛꯂꯗꯤꯅꯦ, ꯅꯪꯅꯦ ꯆꯥꯛ ꯊꯣꯡꯗꯣꯛꯂꯝꯂꯒ ꯏꯃꯥꯒꯤ ꯅꯥꯛꯇ ꯂꯥꯛꯎꯀꯣ꯫" "ꯍꯣꯏ ꯏꯃꯥ꯫ ꯑꯗꯣ ꯑꯕꯣꯛꯇꯣ ꯀꯌꯥꯝ ꯀꯟꯅ ꯉꯝꯗ꯭ꯔꯒꯦ ꯏꯃꯥ?" "ꯈꯔ ꯉꯝꯗ꯭ꯔꯦ꯫ ꯆꯥꯛ ꯆꯥꯔꯒ ꯍꯤꯗꯥꯛ ꯆꯥꯔꯕꯗꯤ ꯈꯔꯁꯨ ꯀꯟꯒꯗꯧꯕꯅꯤ꯫ ꯆꯥꯛ ꯆꯥꯎ ꯌꯥꯗꯕꯁꯤꯗꯅꯤ꯫ ꯏꯃꯥꯅ ꯊꯣꯡꯂꯒ ꯄꯤꯖꯔꯕꯗꯤ ꯈꯔ ꯆꯥꯏ꯫" "ꯅꯃꯥ ꯅꯆꯥꯒꯤ ꯋꯥꯔꯤꯗꯣ ꯑꯩ ꯂꯩꯇ꯭ꯔꯀꯥꯟꯗ ꯁꯥꯟꯅꯔꯣꯀꯣ꯫ ꯀꯔꯥꯏ? ꯅꯆꯥꯅꯨꯄꯥꯅ ꯉꯔꯥꯡ ꯅꯪꯉꯣꯟꯗ ꯄꯤꯈꯤꯕ ꯁꯦꯟꯗꯣ ꯑꯩꯉꯣꯟꯗ ꯄꯤꯔꯛꯑꯣ꯫" "ꯅꯆꯥꯅꯨꯄꯥꯅ ꯉꯔꯥꯡ ꯄꯤꯔꯛꯄ ꯁꯦꯟꯗꯨꯗꯤ ꯉꯔꯥꯡ ꯌꯨꯝꯒꯤ ꯆꯦꯡ ꯆꯥꯛ ꯋꯥꯟꯈ꯭ꯔꯦ꯫ ꯈꯔ ꯂꯦꯝꯕꯗꯨꯒ ꯑꯩꯒꯤ ꯈꯔ ꯂꯩꯕꯗꯨꯒꯅꯅꯦ ꯑꯩꯅ ꯆꯦꯡꯒ ꯍꯋꯥꯏꯒ ꯋꯥꯟꯗꯨꯅ ꯄꯨꯔꯛꯂꯤꯕꯁꯦ꯫" "ꯀꯔꯤꯕ? ꯑꯗꯨꯛ ꯌꯥꯝꯕ ꯁꯦꯟꯗꯣ ꯑꯩꯒꯤ ꯌꯨ ꯊꯛꯅꯅꯕ ꯑꯃꯠꯇ ꯈꯥꯛꯇꯈꯩ ꯆꯦꯡ ꯂꯣꯏꯅ ꯋꯥꯟꯊꯣꯛꯈ꯭ꯔꯦꯕ? ꯑꯗꯨꯗꯤ ꯑꯩ ꯍꯧꯖꯤꯛ ꯀꯗꯥꯏꯗꯒꯤ ꯁꯦꯟꯗꯣ ꯌꯨ ꯊꯛꯀꯗꯧꯔꯤꯕ?" "ꯃꯣꯏ ꯃꯄꯥꯒꯤ ꯌꯨꯗꯣ ꯊꯛꯇꯕ ꯁꯨꯡꯌꯥ ꯌꯥꯗ꯭ꯔꯕꯔꯣ? ꯍꯧꯖꯤꯛꯇꯤ ꯅꯆꯥꯅꯨꯄꯥꯁꯦ ꯄꯥꯈꯪ ꯐꯥꯔꯕꯅꯤ꯫ ꯊꯛꯄꯗꯣ ꯈꯔ ꯂꯦꯞꯄꯤꯌꯣ ꯀꯩꯗꯧꯕꯒꯦ? ꯅꯆꯥꯅꯨꯄꯥꯁꯦ ꯃꯃꯥꯟꯅꯕꯁꯤꯡꯒꯤ ꯃꯃꯥꯡꯗ ꯏꯀꯥꯏꯔꯕꯅꯤ꯫" "ꯍꯣꯏ, ꯇꯥꯅꯤꯡꯗꯦ꯫ ꯅꯆꯤꯟꯕꯥꯟꯗꯨꯗ ꯊꯥꯖꯤꯜꯂꯛꯎꯔꯣ, ꯍꯥ? ꯀꯔꯥꯏ? ꯑꯩꯒꯤ ꯌꯨ ꯊꯛꯅꯅꯕ ꯁꯦꯜ ꯄꯤꯔꯛꯑꯣ꯫ ꯌꯥꯝ ꯊꯨꯅ ꯄꯤꯔꯛꯑꯣ꯫" "ꯍꯧꯖꯤꯛꯇꯤ ꯑꯃꯠꯇ ꯂꯩꯇ꯭ꯔꯦ꯫ ꯆꯦꯡ ꯋꯥꯟꯊꯣꯛꯈ꯭ꯔꯦꯗꯅ ꯍꯥꯏꯔꯤꯕꯗꯨꯕꯨ ꯃꯣꯏ ꯃꯄꯥꯕꯨ ꯇꯥꯕꯤꯍꯧꯗ꯭ꯔꯕꯔꯣ? ꯅꯤꯡꯊꯤꯕ, ꯏꯃꯥ ꯊꯦꯡꯂꯦ꯫ ꯁꯦ, ꯆꯦꯡꯒ ꯍꯋꯥꯏꯒꯁꯦ ꯏꯃꯨꯡꯗ ꯑꯃꯨꯛꯇ ꯄꯨꯁꯤꯜꯂꯨ ꯂꯥꯎꯋꯣ꯫" "ꯑꯩꯒꯤ ꯌꯨ ꯊꯛꯅꯅꯕ ꯁꯦꯜ ꯄꯤꯔꯛꯑꯣ ꯍꯥꯏꯔꯒ ꯃꯊꯤꯕꯣꯡ ꯆꯥꯕꯒꯤ ꯆꯦꯡ ꯑꯣꯏꯅ ꯋꯥꯟꯊꯣꯔꯛꯄ꯫ ꯀꯔꯥꯏ? ꯆꯦꯡꯗꯣ ꯄꯤꯔꯛꯑꯣ, ꯌꯨꯒ ꯑꯣꯟꯅꯔꯨꯒꯦ꯫" "ꯀꯔꯤꯅꯣ? ꯆꯦꯡꯁꯦ ꯍꯦꯛꯇ ꯃꯨꯜꯂꯤꯗꯨꯕꯨ? ꯊꯥꯗꯣꯛꯑꯁꯦ ꯃꯣꯏ ꯃꯄꯥ꯫ ꯆꯦꯡꯁꯦ ꯂꯣꯏꯅ ꯍꯩꯗꯣꯛꯂꯅꯤꯌꯦ꯫ ꯅꯤꯡꯊꯤꯕ, ꯆꯦꯡꯁꯦ ꯍꯩꯗꯣꯛꯇꯧꯔꯦ꯫ ꯅꯄꯥꯗꯒꯤ ꯑꯃꯨꯛꯇ ꯃꯨꯜꯂꯨ ꯂꯥꯎꯋꯣ꯫ ꯃꯣꯏ ꯃꯄꯥ, ꯑꯃꯨꯛꯇ ꯊꯥꯗꯣꯛꯄꯤꯌꯣ ꯍꯥꯏꯕꯅꯤ꯫ ꯁꯦ, ꯑꯃꯨꯛꯇ ꯊꯥꯗꯣꯛꯄꯤꯌꯣ ꯃꯤ꯫ ꯑꯣ, ꯆꯦꯡꯁꯤꯗꯤ ꯂꯣꯏꯅ ꯍꯩꯗꯣꯛꯂꯦꯗꯅ꯫ ꯀꯃꯥꯏ ꯇꯧꯅꯤ ꯁꯤꯗꯤ? ꯍꯣꯔꯦꯟ ꯅꯨꯃꯤꯗꯥꯡꯒꯤ ꯆꯥꯛꯇꯤ ꯀꯗꯥꯏꯗꯒꯤ ꯊꯣꯡꯒꯅꯤ? ꯑꯩꯒꯤ ꯌꯨ ꯊꯛꯅꯅꯕ ꯆꯦꯡꯁꯤꯗꯤ ꯂꯣꯏꯅ ꯍꯩꯗꯣꯛꯂꯦꯗꯅ꯫ ꯑꯗꯨꯗꯤ ꯆꯦꯡꯁꯦ ꯑꯃꯨꯛ ꯈꯨꯜꯂꯨ ꯅꯪ꯫ ꯍꯣꯏ, ꯈꯨꯜꯂꯨ ꯂꯥꯎ ꯍꯥꯏꯕꯅꯦ꯫ ꯑꯌꯣ ꯏꯃꯥ, ꯑꯩ ꯁꯤꯔꯦ꯫ ꯃꯣꯏ ꯃꯄꯥ, ꯑꯌꯣ, ꯌꯣ, ꯐꯨꯔꯛꯀꯅꯣ ꯍꯥꯏꯅꯦ꯫ ꯈꯨꯜꯂꯨ, ꯈꯨꯜꯂꯨ꯫ ꯆꯦꯡ ꯃꯔꯨ ꯑꯃꯠꯇ ꯇꯥꯍꯟꯕ ꯌꯥꯔꯣꯏ꯫ ꯈꯨꯜꯂꯨ ꯌꯥꯝ ꯊꯨꯅ꯫ ꯈꯨꯜꯂꯨ ꯍꯥꯏꯕꯅꯦ꯫ ꯃꯄꯥ ꯃꯨꯅꯥꯅ ꯃꯃꯥꯒꯤ ꯃꯁꯝ ꯐꯣꯏꯗꯨꯅ ꯂꯩꯃꯥꯏꯗ ꯍꯩꯗꯣꯛꯇꯨꯅ ꯇꯥꯔꯤꯕ ꯆꯦꯡꯁꯤꯡꯗꯣ ꯈꯨꯜꯂꯣ ꯍꯥꯏꯗꯨꯅ ꯃꯃꯥꯏꯗꯨ ꯅꯝꯁꯤꯟꯕꯗꯨ ꯎꯔꯒ ꯅꯤꯡꯊꯤꯕ ꯉꯁꯤꯗꯤ ꯊꯤꯡꯕ ꯉꯝꯈꯤꯗꯕꯅ ꯁꯝꯕꯜ ꯈꯥꯅꯅꯕ ꯂꯩꯔꯤꯕ ꯋꯥꯆꯦꯠ ꯇꯪꯈꯥꯏꯗꯨ ꯇꯥꯞ ꯂꯥꯎꯅ ꯄꯥꯏꯔꯒ ꯃꯄꯥꯒꯤ ꯃꯌꯥꯡꯂꯦꯟꯗꯨꯗ ꯗꯝ ꯗꯝ ꯂꯥꯎꯅ ꯁꯟꯊꯔꯝꯃꯤ꯫ ꯑꯍꯥꯟꯕꯗꯗꯤ ꯃꯨꯅꯥꯟ ꯃꯆꯥꯅꯨꯄꯥ ꯅꯤꯡꯊꯤꯕꯗ ꯆꯣꯡꯁꯤꯟꯗꯨꯅ ꯐꯨꯒꯦ ꯇꯧꯔꯝꯃꯤ꯫ ꯑꯗꯨꯕꯨ ꯅꯤꯡꯊꯤꯕꯒꯤ ꯑꯀꯤꯕ ꯃꯁꯛ, ꯐꯨꯔꯛꯄ ꯈꯨꯐꯨꯗꯨꯗ ꯈꯥꯡꯕ ꯉꯝꯗ꯭ꯔꯗꯨꯅ ꯃꯄꯥ ꯃꯨꯅꯥꯟ ꯂꯥꯎꯔꯒ ꯃꯊ꯭ꯋꯥꯏ ꯍꯤꯡꯅꯅꯕ ꯊꯣꯡꯒꯥꯜꯂꯣꯝꯗ ꯆꯦꯟꯈꯤꯔꯝꯃꯤ꯫ ꯑꯗꯨ ꯐꯥꯎꯕꯗ ꯅꯤꯡꯊꯤꯕꯅ ꯃꯄꯥꯗꯨ ꯇꯥꯟꯅꯔꯝꯃꯤ꯫ ꯑꯗꯨꯕꯨ ꯃꯃꯥꯅ ꯈꯥꯝꯗꯨꯅ ꯅꯤꯡꯊꯤꯕꯕꯨ ꯊꯦꯝꯗꯨꯅ ꯑꯁꯥꯎꯕ ꯐꯥꯊꯕꯤꯔꯝꯃꯤ꯫ ꯑꯗꯨꯒ ꯃꯄꯥꯗ ꯐꯨꯕ ꯐꯠꯇꯦ ꯍꯥꯏꯅꯁꯨ ꯆꯩꯔꯝꯃꯤ꯫ ꯃꯤꯀꯨꯞ ꯈꯔ ꯂꯩꯔꯒ ꯃꯃꯥ ꯁꯅꯥꯔꯩꯅ ꯅꯤꯡꯊꯤꯕꯕꯨ ꯊꯦꯝꯕꯤꯔꯝꯂꯒ ꯁꯅꯥꯔꯩ ꯏꯅꯦ ꯇꯣꯝꯕꯤꯒꯤ ꯃꯅꯥꯛꯇ ꯑꯃꯨꯛ ꯆꯠꯈꯤꯔꯝꯃꯤ꯫ ꯅꯨꯃꯤꯗꯥꯡꯒꯤ ꯃꯇꯝ ꯌꯧꯔꯛꯄꯒ ꯅꯤꯡꯊꯤꯕ ꯀꯩꯊꯦꯜꯗꯒꯤ ꯆꯦꯡ ꯋꯥꯜꯂꯨꯔꯒ ꯆꯦꯡ ꯌꯦꯟꯖꯥꯡ ꯂꯣꯏꯁꯤꯜꯂꯝꯂꯒ ꯃꯃꯥꯒꯤ ꯃꯅꯥꯛꯇ ꯑꯃꯨꯛ ꯆꯠꯂꯝꯃꯤ꯫ ꯅꯤꯡꯊꯤꯕꯅ ꯌꯨꯝꯗꯨꯗꯒꯤ ꯊꯣꯛꯈꯤꯕꯒ ꯃꯄꯥ ꯃꯨꯅꯥꯟ ꯏꯪꯈꯣꯜ ꯃꯔꯨꯝꯗꯒꯤ ꯇꯞꯅ ꯊꯣꯔꯛꯂꯝꯃꯤ꯫ ꯑꯗꯨꯒ ꯁꯣꯔ ꯁꯥꯡꯅ ꯍꯣꯜꯂꯒ, "ꯀꯗꯥꯏꯗꯅꯣ ꯃꯥꯅ ꯊꯣꯛꯈ꯭ꯔꯤꯁꯤꯅ? ꯑꯩ ꯌꯨꯝꯗ ꯆꯪꯍꯧꯔꯒꯦ, ꯃꯃꯥ ꯃꯆꯥ ꯂꯩꯇ꯭ꯔꯤꯉꯩꯁꯤꯗ꯫ ꯑꯗꯨꯕꯨ ꯃꯄꯥ ꯑꯩꯉꯣꯟꯗ ꯐꯨꯕ ꯃꯆꯥꯗꯤ ꯌꯨꯝꯗ ꯂꯩꯕ ꯌꯥꯔꯣꯏ꯫ ꯃꯁꯤ ꯄꯨꯝꯕ ꯃꯃꯥ ꯃꯥꯅ ꯏꯟꯁꯤꯟꯕꯗꯒꯤ ꯃꯄꯥ ꯑꯩꯒꯤ ꯃꯔꯝꯗ ꯏꯆꯥꯗ ꯑꯐꯕ ꯋꯥ ꯑꯃꯠꯇ ꯇꯝꯕꯤꯗꯕꯗꯒꯤ ꯊꯣꯛꯂꯤꯕ ꯉꯥꯛꯇꯅꯤ꯫ ꯑꯌꯣ, ꯍꯧꯖꯤꯛ ꯐꯥꯎꯕ ꯏꯁꯥꯁꯤ ꯅꯥꯔꯦꯕ꯫ ꯌꯨ ꯐꯅ ꯊꯛꯂꯕ ꯐꯥꯎꯕ ꯆꯤꯅꯥꯁꯤ ꯀꯣꯛꯇꯦ ꯍꯥꯏꯕ꯫ ꯑꯌꯣ, ꯑꯌꯣ, ꯑꯁ, ꯈꯪꯒꯅꯤꯗꯅ꯫ ꯅꯃꯥ ꯅꯆꯥ ꯂꯨꯈꯝꯗ ꯉꯥꯔꯤꯕ ꯂꯤꯆꯩꯗꯨꯅ ꯇꯥꯟꯖꯥ ꯐꯪꯕꯒ ꯅꯃꯥ ꯅꯆꯥ ꯀꯟꯊꯠꯀꯦꯕ꯫ ꯏꯁ, ꯏꯟꯖꯥꯡ ꯃꯅꯝꯁꯤꯗꯤ ꯑꯩꯈꯣꯏꯒꯤ ꯆꯥꯛꯁꯪꯗꯒꯤꯅꯤꯅꯦ꯫ ꯆꯥꯊꯣꯛꯂꯒ ꯇꯨꯃꯤꯟꯅ ꯇꯨꯝꯂꯨꯔꯒꯦ꯫ ꯍꯌꯦꯡ ꯅꯣꯡꯉꯥꯟꯕꯒ ꯊꯛꯀꯦꯗꯅ ꯄꯨꯔꯛꯄ ꯌꯨꯁꯤꯗꯤ ꯃꯃꯥ ꯃꯆꯥꯅ ꯈꯪꯂꯣꯏꯗꯕ ꯃꯐꯝꯗ ꯍꯥꯟꯅ ꯂꯣꯠꯁꯤꯜꯂꯨꯈꯤꯒꯦ꯫ ꯀꯗꯥꯏꯗ ꯂꯣꯠꯀꯅꯤ? ꯂꯥꯏꯅꯤꯡꯊꯧ ꯁꯅꯥꯃꯍꯤꯒꯤ ꯀꯥꯆꯤꯜꯁꯤꯗ ꯂꯣꯠꯁꯤꯜꯂꯝꯂꯒꯦ꯫ ꯁꯤ ꯑꯣꯏꯔꯗꯤ ꯃꯃꯥ ꯃꯆꯥꯅ ꯈꯪꯂꯔꯣꯏꯗꯅ꯫ ꯃꯨꯅꯥꯟꯅ ꯌꯨ ꯑꯗꯨ ꯂꯣꯠꯁꯤꯜꯂꯝꯂꯒ ꯆꯐꯨꯗꯒꯤ ꯆꯥꯛ ꯀꯣꯠꯇꯨꯅ ꯆꯥꯔꯝꯃꯤ꯫ ꯑꯗꯨꯒ ꯆꯥꯛꯁꯪ ꯑꯗꯨ ꯄꯨꯝꯆꯥꯏ ꯆꯥꯏꯈꯩ ꯊꯅꯝꯂꯒ ꯐꯃꯨꯡꯗ ꯇꯨꯝꯕ ꯆꯪꯈꯤ꯫ ꯁꯅꯥꯔꯩꯒ ꯅꯤꯡꯊꯤꯕꯒꯅ ꯏꯅꯦ ꯇꯣꯝꯕꯤꯕꯨ ꯆꯥꯛ ꯏꯁꯤꯡ ꯄꯤꯖꯔꯝꯂꯒ ꯍꯤꯗꯥꯛ ꯂꯥꯡꯊꯛ ꯄꯤꯊꯛꯄꯤꯔꯝꯂꯒ ꯌꯨꯝꯗ ꯑꯃꯨꯛ ꯍꯜꯂꯛꯂꯝꯃꯤ꯫ ꯑꯗꯨꯒ ꯅꯣꯡꯉꯥꯟꯕꯒ ꯁꯅꯥꯔꯩꯅ ꯏꯃꯨꯡ ꯋꯥꯏꯔꯝ ꯂꯣꯏꯁꯤꯜꯂꯝꯂꯒ ꯏꯅꯦ ꯇꯣꯝꯕꯤꯒꯤ ꯁꯦꯕꯥ ꯇꯧꯕꯤꯕ ꯑꯃꯨꯛ ꯆꯠꯈꯤ꯫ ꯅꯤꯡꯊꯤꯕꯁꯨ ꯆꯥꯛ ꯏꯟꯁꯥꯡ ꯂꯣꯏꯁꯤꯜꯂꯝꯗꯨꯅ ꯃꯃꯥꯒ ꯃꯄꯥꯒꯒꯤ ꯐꯖꯅ ꯊꯝꯕꯤꯔꯝꯂꯒ ꯃꯥꯒꯤ ꯈꯔ ꯆꯥꯔꯒ ꯊꯕꯛ ꯑꯃꯨꯛ ꯆꯠꯈꯤ꯫ ꯃꯃꯥ ꯃꯆꯥ ꯂꯩꯇꯕ ꯇꯟꯖꯥ ꯌꯦꯡꯂꯒ ꯃꯄꯥ ꯃꯨꯅꯥꯟꯅ ꯃꯃꯥꯟꯅꯕ ꯑꯣꯛꯇꯕ ꯈꯔꯒ ꯌꯨꯝꯗ ꯁꯥꯟꯅꯩ ꯌꯨꯅꯩꯗꯨꯅ ꯑꯃꯨꯛ ꯂꯩꯍꯧꯏ꯫ ꯁꯅꯥꯔꯩꯅ ꯌꯨꯝꯗ ꯍꯜꯂꯛꯄ ꯃꯇꯝꯗꯗꯤ ꯃꯨꯅꯥꯟꯅ ꯅꯤꯡꯊꯤꯕꯅ ꯂꯣꯏꯖꯕ ꯌꯦꯟ ꯉꯥꯅꯨ ꯈꯔ ꯑꯗꯨꯗꯒꯤ ꯉꯥꯅꯨ ꯑꯃ ꯍꯥꯠꯇꯣꯛꯂꯒ ꯃꯃꯥꯟꯅꯕꯁꯤꯡ ꯑꯗꯨꯒ ꯆꯥꯛꯁꯪꯗ ꯌꯨ ꯊꯛꯇꯨꯅ ꯂꯩꯔꯝꯃꯤ꯫ ꯃꯗꯨ ꯎꯕꯗ ꯁꯅꯥꯔꯩꯅ ꯃꯨꯅꯥꯟꯗ ꯆꯩꯔꯝꯃꯤ꯫ "ꯃꯣꯏ ꯃꯄꯥ, ꯍꯧꯖꯤꯛꯇꯤ ꯅꯆꯥꯅꯨꯄꯥꯒꯤ ꯃꯥꯏꯁꯨ ꯈꯔ ꯌꯦꯡꯂꯣꯅꯦ꯫ ꯅꯆꯥꯅꯨꯄꯥꯁꯦ ꯑꯉꯥꯡ ꯅꯠꯇ꯭ꯔꯕꯅꯤꯅꯦ꯫ ꯃꯁꯨꯡ ꯃꯃꯥꯟꯅꯕꯁꯤꯡꯅ ꯅꯆꯥꯅꯨꯄꯥꯁꯦ ꯎꯁꯤꯠꯄꯤꯔꯔꯣꯏꯅꯦ꯫ ꯑꯗꯨꯒ ꯅꯣꯏꯁꯨ ꯈꯔ ꯍꯦꯟꯃꯜꯂꯦ꯫ ꯑꯩꯈꯣꯏꯗ ꯅꯠꯇ꯭ꯔꯕꯗꯤ ꯌꯨ ꯊꯛꯐꯝ, ꯆꯥꯛ ꯆꯥꯅꯐꯝ ꯂꯩꯇ꯭ꯔꯕꯔꯣ? ꯆꯠꯂꯣ ꯅꯌꯨꯝ ꯅꯌꯨꯝꯗ, ꯁꯥꯟꯅ ꯌꯨ ꯅꯩꯕꯗꯣ ꯂꯝꯍꯥꯡꯗ ꯇꯧꯕꯤꯔꯨꯔꯣ꯫" ꯅꯨꯄꯥ ꯑꯃꯅ, ꯏꯇꯩꯃꯁꯦ ꯉꯁꯤꯗꯤ ꯑꯩꯈꯣꯏꯗ ꯍꯦꯛꯇ ꯇꯥꯜꯂꯤꯅꯦ꯫ ꯑꯁꯨꯛ ꯀꯨꯏꯕꯁꯦ ꯅꯣꯡꯃꯇ ꯑꯩꯈꯣꯏꯗ ꯋꯥꯍꯩ ꯑꯃꯠꯇ ꯍꯥꯏꯗꯕꯅꯤ꯫ ꯃꯔꯨꯞ ꯃꯨꯅꯥ, ꯑꯩꯗꯤ ꯁꯤꯗꯤ ꯏꯀꯥꯏꯍꯦ꯫ ꯅꯌꯨꯝꯗ ꯄꯨꯔꯛꯂꯒ ꯅꯇꯨꯅ ꯑꯃꯨꯛ ꯇꯥꯟꯕꯁꯤꯗꯤ꯫ ꯍꯣꯏ, ꯀꯅꯥꯗꯅꯣ ꯅꯪꯅ ꯇꯥꯜꯂꯤꯗꯣ? ꯂꯥꯜꯂꯦ ꯍꯥꯏꯌꯨ꯫ ꯂꯥꯜꯂꯦ ꯍꯥꯏꯌꯨꯅꯦ ꯅꯪ꯫ ꯀꯔꯤꯅꯣ ꯃꯣꯏ ꯃꯄꯥ? ꯆꯥꯛꯁꯪꯁꯤꯗ ꯅꯠꯇ꯭ꯔꯕꯗꯤ ꯅꯣꯏꯒꯤ ꯌꯨ ꯊꯛꯄ ꯆꯥꯛ ꯆꯥꯅꯐꯝ ꯂꯩꯇ꯭ꯔꯕꯔꯣ? ꯅꯆꯥ ꯅꯨꯄꯥꯅ ꯈꯪꯂꯗꯤ ꯃꯣꯏ ꯃꯄꯥ ꯀꯌꯥ ꯅꯨꯡꯉꯥꯏꯔꯣꯏꯀꯣ ꯅꯪ꯫ ꯍꯥ, ꯀꯔꯤ ꯇꯧꯗꯣꯏꯕ ꯃꯥꯅ? ꯍꯥ? ꯀꯔꯤ ꯇꯧꯗꯣꯏꯅꯣꯕ? ꯉꯔꯥꯡꯇꯕꯨ ꯑꯩꯅ ꯈꯔ ꯍꯦꯟꯅ ꯉꯥꯎꯈꯤꯕꯒꯤꯅꯤ꯫ ꯅꯆꯥ ꯅꯨꯄꯥꯅ ꯈꯔ ꯐꯨꯈꯤꯕꯒꯤ ꯋꯥꯅꯤ꯫ ꯅꯨꯄꯥ ꯑꯃꯅ, ꯀꯔꯤꯅꯣ ꯍꯥꯏꯔꯤꯁꯤꯕꯣ? ꯅꯆꯥ ꯅꯨꯄꯥꯅꯒ ꯐꯨꯔꯕ꯭ꯔꯣ ꯃꯨꯅꯥ ꯅꯪꯕꯣ? ꯑꯗꯨꯗꯤ ꯐꯠꯇꯦꯍꯦ ꯃꯨꯅꯥ꯫ ꯃꯄꯥꯗ ꯐꯨꯏ ꯍꯥꯏꯔꯤꯁꯤꯕꯣ? ꯑꯩꯒꯤ ꯏꯆꯥꯒ ꯑꯣꯏꯔꯝꯃꯗꯤꯀꯣ, ꯃꯈꯣꯡ ꯃꯈꯨꯠ ꯊꯨꯗꯦꯛꯂꯒ ꯁꯒꯥꯏꯗ ꯌꯥꯜꯂꯒ ꯊꯝꯒꯗꯕꯅꯤ꯫ ꯑꯣ, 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 ꯅꯣꯏ ꯅꯆꯥꯗꯣ ꯌꯥꯜꯂꯨꯔꯣ ꯆꯠꯂꯣ꯫ ꯃꯤꯒꯤ ꯆꯥꯛꯁꯪꯁꯤꯗ ꯁꯥꯟꯅꯩ ꯌꯨꯅꯩꯕꯤꯔꯅꯨꯋꯣ꯫ ꯅꯌꯨꯝ ꯅꯌꯨꯝꯗ ꯑꯣꯏꯅ ꯊꯛꯄꯤꯔꯨꯔꯣ꯫ ꯆꯠꯂꯣ꯫ ꯅꯨꯄꯥꯁꯤꯡꯗꯨꯅ, ꯑꯦꯔꯥ ꯃꯨꯅꯥ, ꯑꯁꯨꯛ ꯀꯨꯏꯅ ꯄꯨꯜꯂꯛꯄꯁꯦ ꯏꯇꯩꯃꯅ ꯑꯩꯈꯣꯏꯗ ꯅꯣꯡꯃꯇ ꯁꯨꯃꯥꯏꯅ ꯇꯥꯟꯗꯕꯅꯤ꯫ ꯑꯗꯨꯕꯨ ꯉꯁꯤꯗꯤ ꯈꯔ ꯏꯀꯥꯏꯍꯦ꯫ ꯌꯨꯝꯁꯦ ꯅꯨꯄꯤꯅ ꯄꯥꯜꯂꯝꯕꯁꯤꯗꯤ꯫ ꯃꯨꯅꯥꯅ ꯆꯥꯛ ꯊꯣꯡꯂꯝꯕꯒꯤ ꯁꯤꯡꯗꯣ ꯑꯃ ꯇꯥꯞ ꯂꯥꯎꯅ ꯄꯥꯏꯔꯒ ꯁꯅꯥꯔꯩꯕꯨ ꯗꯝ ꯗꯝ ꯂꯥꯎꯅ ꯍꯦꯛꯇ ꯐꯨꯊꯔꯛꯂꯝꯃꯤ꯫ ꯇꯥꯟꯖꯥꯗꯨꯗ ꯅꯤꯡꯊꯤꯕꯁꯨ ꯉꯁꯤꯗꯤ ꯊꯕꯛ ꯉꯟꯅ ꯂꯣꯏꯗꯨꯅ ꯌꯨꯝꯗ ꯍꯜꯂꯛꯄ ꯇꯥꯟꯖꯥ ꯍꯥꯏꯕꯗꯨ ꯍꯦꯛ ꯊꯣꯛꯂꯝꯃꯤ꯫ ꯑꯗꯨꯒ ꯃꯄꯥꯅ ꯃꯃꯥꯗ ꯐꯨꯕꯗꯣ ꯎꯕꯗ ꯅꯤꯡꯊꯤꯕ ꯀꯟꯅ ꯆꯦꯟꯁꯤꯜꯂꯛꯇꯨꯅ ꯃꯄꯥꯕꯨ ꯈꯥꯝꯗꯣꯛꯂꯝꯃꯤ꯫ ꯃꯗꯨꯗ ꯃꯄꯥꯅ ꯅꯤꯡꯊꯤꯕ ꯑꯗꯨꯗꯁꯨ ꯐꯨꯔꯛꯂꯝꯃꯤ꯫ ꯑꯗꯨꯒ ꯅꯨꯄꯥ ꯑꯇꯩꯗꯨꯅ ꯌꯦꯡꯗꯨꯅ ꯂꯩꯔꯝꯃꯤ꯫ ꯑꯗꯨꯕꯨ ꯅꯤꯡꯊꯤꯕꯁꯨ ꯁꯨꯝ ꯈꯥꯝꯂꯝꯕꯗꯒꯤ ꯈꯪꯁꯥꯎ ꯁꯥꯎꯔꯛꯇꯨꯅ ꯏꯪꯈꯣꯜꯗꯒꯤ ꯁꯝꯕꯜ ꯎꯌꯨꯡ ꯑꯃ ꯐꯨꯛꯂꯒ ꯃꯄꯥꯁꯨ ꯅꯨꯄꯥ ꯑꯇꯩꯗꯨꯁꯨ ꯗꯝ ꯗꯝ ꯂꯥꯎꯅ ꯇꯥꯟꯅ ꯇꯥꯟꯅꯗꯅ ꯐꯨꯊꯔꯝꯃꯤ꯫ ꯅꯤꯡꯊꯤꯕꯅ ꯐꯨꯕꯗꯨꯗ ꯈꯥꯡꯕ ꯉꯝꯗ꯭ꯔꯗꯨꯅ ꯅꯨꯄꯥ ꯑꯇꯩꯗꯨꯗꯤ ꯆꯦꯟꯅꯈ꯭ꯔꯦ꯫ ꯑꯗꯨꯕꯨ ꯃꯨꯅꯥꯅ ꯅꯤꯡꯊꯤꯕꯅ ꯐꯨꯔꯒ ꯄꯨꯈ꯭ꯔꯤꯗ ꯑꯃꯨꯛ ꯂꯪꯊꯔꯝꯃꯤ꯫ ꯉꯁꯤꯁꯨ ꯃꯃꯥꯅ ꯈꯥꯝꯂꯝꯗ꯭ꯔꯕꯗꯤ ꯃꯄꯥ ꯃꯨꯅꯥꯟ ꯃꯈꯣꯡ ꯃꯈꯨꯠ ꯇꯦꯛꯂꯝꯕꯁꯨ ꯌꯥꯏ꯫ ꯑꯁꯨꯝꯅ ꯅꯨꯃꯤꯠ ꯈꯔꯅꯤ ꯍꯧꯈ꯭ꯔꯦ꯫ ꯃꯨꯅꯥꯟ ꯌꯨꯝꯗ ꯃꯤ ꯄꯨꯁꯤꯜꯂꯒ ꯁꯥꯟꯅꯩ ꯌꯨꯅꯩꯕ ꯇꯧꯈꯤꯗ꯭ꯔꯦ꯫ ꯃꯤꯁꯤꯡꯗꯨꯁꯨ ꯀꯤꯗꯨꯅ ꯆꯪꯂꯛꯈꯤꯗ꯭ꯔꯦ꯫ ꯑꯗꯨꯕꯨ ꯃꯨꯅꯥꯟꯗꯤ ꯊꯛꯄ ꯂꯦꯞꯇꯦ, ꯃꯤꯉꯣꯟꯗ ꯈꯠꯅꯕ ꯍꯧꯕꯁꯨ ꯂꯦꯞꯇꯦ꯫ ꯃꯆꯥꯅꯨꯄꯥ ꯅꯤꯡꯊꯤꯕꯗ ꯁꯤꯡꯅꯕ, ꯁꯥꯞ ꯇꯧꯕ ꯀꯌꯥꯁꯨ ꯇꯧꯕ ꯂꯦꯞꯇꯦ꯫ ꯃꯨꯅꯥꯟꯗ ꯃꯆꯥꯗ ꯁꯥꯞ ꯇꯧꯕꯗꯨꯅ ꯁꯅꯥꯔꯩꯒ ꯅꯤꯡꯊꯤꯕꯒꯅ ꯃꯄꯥꯕꯨ ꯌꯥꯝꯅ ꯋꯥꯔꯧꯕ ꯍꯥꯏꯕꯗꯨ ꯑꯣꯏꯔꯝꯃꯤ꯫ ꯑꯗꯨꯕꯨ ꯆꯍꯤ ꯈꯔꯒꯤ ꯃꯇꯨꯡꯗꯗꯤ ꯃꯨꯅꯥꯟ ꯊꯛꯆꯤꯟ ꯆꯥꯁꯤꯟꯈꯤꯕ ꯃꯌꯥꯝ ꯑꯗꯨꯅ ꯃꯁꯥ ꯈꯪꯁꯣꯟ ꯁꯣꯟꯁꯤꯟꯗꯨꯅ ꯃꯈꯣꯡ ꯃꯈꯨꯠ ꯄꯣꯝꯕ, ꯄꯨꯛ ꯀꯪꯊꯣꯛꯄ, ꯁꯦꯒ꯭ꯔꯥꯛ ꯁꯨꯞꯁꯤꯟꯕ, ꯃꯃꯥꯏ ꯃꯃꯤꯠ ꯏꯄꯣꯝ ꯄꯣꯝꯕ, ꯃꯈꯨꯠꯀꯗꯣ ꯊꯛ ꯊꯛ ꯅꯤꯛꯄ ꯇꯧꯗꯨꯅ ꯃꯨꯅꯥꯟ ꯐꯤꯕꯝ ꯌꯥꯝꯅ ꯁꯣꯛꯄ ꯍꯥꯏꯕꯗꯨ ꯑꯣꯏꯔꯝꯃꯤ꯫ ꯃꯃꯥ! ꯃꯃꯥ! ꯅꯤꯡꯊꯤꯕ! ꯑꯣ, ꯅꯤꯡꯊꯤꯕ! ꯅꯣꯏꯕꯨ ꯀꯔꯥꯏ ꯀꯔꯥꯏꯗ ꯂꯩꯒꯦ? ꯁꯤꯗ ꯑꯃꯨꯛꯇ ꯂꯥꯛꯎꯅꯦ꯫ ꯑꯩ ꯌꯥꯝꯅ ꯋꯥꯔꯦꯅꯦ꯫ ꯑꯃꯥꯏꯕꯔ ꯀꯅꯥꯅꯣ ꯑꯃꯨꯛꯇ ꯀꯧꯔꯨꯆꯣꯅꯦ꯫ ꯁꯨꯃꯥꯏꯅ ꯁꯨꯝ ꯂꯩꯔꯕꯗꯤ ꯑꯩ ꯁꯣꯏꯗꯅ ꯁꯤꯔꯅꯤꯅꯦ꯫ ꯑꯩꯅ ꯁꯤꯅꯤꯡꯗ꯭ꯔꯤꯁꯤꯒ꯫ ꯈꯨꯠꯁꯤꯅ ꯀꯔꯤꯅꯣ? ꯕꯤꯔꯤꯁꯦ ꯉꯁꯥꯏꯗꯒꯤ ꯆꯝꯒꯦꯕꯨ ꯅꯤꯛꯄ ꯍꯦꯟꯃꯟꯗꯅ ꯉꯝꯗ꯭ꯔꯦ꯫ ꯌꯨ ꯈꯤꯇꯪ ꯊꯛꯂꯕꯗꯤ ꯐꯗꯤ ꯐꯅꯤꯁꯦ꯫ ꯑꯗꯨꯕꯨ ꯑꯩ ꯌꯨ ꯊꯛꯂꯔꯣꯏ꯫ ꯅꯠꯇ꯭ꯔꯕꯗꯤ ꯑꯩ ꯁꯣꯏꯗꯅ ꯁꯤꯔꯅꯤ꯫ ꯅꯥꯕ ꯐꯔꯒ ꯏꯁꯥ ꯈꯔ ꯀꯜꯍꯜꯂꯒ ꯑꯣꯏꯅ ꯑꯃꯨꯛ ꯊꯛꯂꯒꯦ꯫ ꯍꯩ, ꯃꯃꯥ! ꯃꯃꯥ! ꯅꯤꯡꯊꯤꯕ ꯂꯩꯇꯕ꯭ꯔꯥꯅꯦ? ꯊꯕꯛ ꯁꯨꯕ ꯆꯠꯂꯝꯃꯅꯤꯅꯦ꯫ ꯍꯧꯖꯤꯛꯇꯤ ꯏꯆꯥ ꯅꯤꯡꯊꯤꯕꯅ ꯊꯕꯛ ꯀꯟꯅ ꯁꯨꯕꯗꯒꯤ ꯑꯩꯈꯣꯏꯁꯦ ꯍꯥꯟꯅꯗꯒꯤꯗꯤ ꯌꯥꯝꯅ ꯅꯨꯡꯉꯥꯏꯔꯦꯅꯦꯀꯣ꯫ ꯌꯨꯝ ꯁꯥꯗꯣꯏꯅꯤ ꯀꯥꯏꯗꯅ ꯏꯆꯥꯅ ꯌꯨꯝꯐꯝꯒꯁꯦ ꯋꯥꯡꯅ ꯍꯦꯛꯇ ꯊꯣꯟꯖꯤꯟꯗꯅ ꯇꯧꯔꯤꯁꯤꯅꯗꯤ ꯑꯩꯁꯦ ꯌꯨꯝ ꯑꯍꯟꯕ ꯐꯖꯕꯗ ꯂꯩꯕꯗꯤ ꯐꯪꯗꯧꯔꯦꯅꯦ꯫ ꯋꯥꯈꯜꯕꯨ ꯌꯥꯝꯅ ꯅꯨꯡꯉꯥꯏꯔꯤ꯫ ꯌꯨ ꯊꯛꯅꯤꯡꯈ꯭ꯔꯦꯗ꯫ ꯑꯁ꯫ ꯑꯦ, ꯃꯃꯥ ꯃꯆꯥ ꯂꯥꯛꯏ꯫ ꯏꯅꯦ ꯇꯣꯝꯕꯤꯁꯨ ꯌꯥꯎꯔꯛꯏꯅꯦ꯫ ꯁꯦꯜ ꯈꯔ ꯂꯧꯍꯧꯔꯒ ꯌꯨ ꯊꯛꯂꯨꯒꯦ꯫ ꯃꯨꯅꯥꯟ, ꯅꯪꯗꯤ ꯐꯤꯕꯝ ꯑꯃ ꯇꯧꯔꯝꯃꯦꯅꯦꯍꯦ꯫ ꯌꯥꯝꯅ ꯆꯥꯔꯕ ꯃꯥꯜꯂꯤꯗ, ꯌꯥꯝ ꯅꯣꯏꯔꯦꯅꯦ꯫ ꯏꯅꯦ, ꯃꯃꯥ ꯃꯆꯥꯅ ꯑꯍꯥꯎ ꯑꯍꯥꯎꯕ ꯄꯤꯖꯃꯟꯗꯅ ꯈꯔ ꯅꯣꯏꯔꯦ ꯑꯗꯨꯅꯤ ꯏꯅꯦ꯫ ꯆꯥꯕꯒꯤ ꯅꯣꯏꯕ ꯈꯨꯅꯣꯏꯗꯨ ꯅꯠꯇꯦꯅꯦ ꯅꯪꯅ ꯅꯣꯏꯔꯤꯕꯁꯦ, ꯌꯨ ꯊꯛꯄꯒꯤ ꯁꯤꯔꯝꯗꯥꯏꯒꯤ ꯈꯨꯅꯣꯏꯗꯨꯅꯤꯅꯦ꯫ ꯑꯁ, ꯀꯥꯏꯗꯩꯅꯣꯗ ꯏꯅꯦ, ꯑꯩꯗꯤ ꯌꯨ ꯊꯛꯇꯕ ꯀꯨꯏꯔꯦ꯫ ꯑꯗꯣ ꯏꯅꯦ, ꯁꯦꯜ ꯈꯤꯇ ꯄꯤꯌꯨ, ꯑꯃꯥꯏꯕ ꯎꯅꯔꯨꯒꯦ꯫ ꯏꯁꯥꯁꯦ ꯅꯥꯔꯦ ꯑꯩ꯫ ꯏꯅꯦ, ꯄꯤꯔꯨꯅꯨꯀꯣ, ꯌꯨ ꯊꯛꯅꯅꯕ ꯈꯗ꯭ꯔꯛꯅꯤ ꯃꯥꯅ ꯇꯧꯔꯤꯕꯁꯦ꯫ ꯂꯩꯀꯥꯏꯁꯤꯗ ꯃꯥꯅ ꯁꯦꯜ ꯅꯤꯗꯕ ꯃꯤ ꯑꯃꯠꯇ ꯂꯩꯇ꯭ꯔꯕꯅꯤ꯫ ꯃꯆꯥꯒꯤ ꯃꯃꯥꯏꯁꯨ ꯌꯦꯡꯗꯕ ꯑꯁꯨꯛ ꯌꯥꯝꯅ ꯐꯠꯇꯕ ꯅꯨꯄꯥꯁꯤꯕꯨ ꯀꯔꯤ ꯂꯥꯏꯅ ꯁꯥꯔꯛꯄꯅꯣ ꯈꯪꯗꯦꯅꯦ ꯏꯅꯦ꯫ ꯌꯥꯔꯦꯁꯦ, ꯉꯥꯡꯂꯨꯔꯅꯨ꯫ ꯃꯨꯅꯥꯟ, ꯏꯅꯦꯗꯤ ꯁꯦꯟꯕꯨ ꯑꯃꯠꯇ ꯌꯥꯎꯔꯛꯇꯦꯅꯦ꯫" "ꯑꯗꯨꯗꯤ ꯃꯃꯥ, ꯑꯩꯉꯣꯟꯗ ꯁꯦꯜ ꯈꯤꯇ ꯄꯤꯌꯨ꯫ ꯑꯃꯥꯏꯕꯒꯤ ꯃꯅꯥꯛꯇ ꯆꯠꯂꯒ ꯏꯁꯥꯁꯦ ꯑꯃꯨꯛꯇ ꯌꯦꯡꯊꯣꯛꯂꯨꯒꯦ꯫ ꯑꯩ ꯌꯨ ꯊꯛꯂꯔꯣꯏꯕ꯫" "ꯂꯩꯇꯦ, ꯂꯩꯇꯦ꯫" "ꯃꯁꯤꯒꯤ ꯅꯨꯄꯤꯁꯦ ꯌꯥꯝꯅ ꯐꯠꯇꯕ ꯅꯨꯄꯤꯅꯤ ꯃꯁꯤ꯫ ꯅꯪ ꯁꯤꯈ꯭ꯔꯕꯗꯤꯅꯦ ꯏꯃꯨꯡꯁꯦ ꯈꯔ ꯏꯪꯂꯗꯕꯅꯤ꯫ ꯏꯄꯥꯒꯤ ꯅꯤꯡꯊꯤꯕ, ꯅꯪꯗꯤ ꯁꯦꯜ ꯄꯥꯏꯔꯝꯅꯤ꯫ ꯏꯄꯥꯗ ꯈꯔ ꯄꯤꯌꯨ꯫ ꯏꯄꯥꯁꯦ ꯏꯁꯥ ꯌꯥꯝꯅ ꯉꯝꯗ꯭ꯔꯦ꯫ ꯑꯃꯨꯛꯇ ꯌꯦꯡꯊꯣꯛꯂꯨꯒꯦꯅꯦ꯫ ꯌꯦꯡꯉꯨꯅꯦ, ꯈꯨꯝꯂꯝꯗꯕꯤꯗ ꯏꯃꯨꯡꯗꯒ ꯆꯪꯈꯤꯅꯦ ꯃꯁꯦ꯫ ꯐꯩ, ꯐꯩ꯫ ꯃꯄꯥꯅ ꯍꯥꯏꯕ ꯌꯥꯗꯕ ꯅꯪꯗꯤꯅꯦ, ꯅꯄꯨꯟꯁꯤꯗ ꯅꯨꯡꯉꯥꯏꯕ ꯉꯝꯗꯕ꯫ ꯍꯦ, ꯃꯨꯅꯥꯟ! ꯅꯆꯥꯗꯨꯕꯨ ꯑꯗꯨꯃꯥꯏꯅ ꯀꯅꯥꯅ ꯍꯥꯏꯅꯩ, ꯍꯥ? ꯅꯪꯅ ꯑꯗꯨꯛ ꯌꯥꯝꯅ ꯐꯠꯇ꯭ꯔꯤꯕꯁꯤꯕꯨ ꯀꯔꯤꯒꯤꯅꯣ ꯍꯥꯏꯕꯅꯤ? ꯅꯪ ꯀꯣ ꯅꯪ, ꯍꯌꯦꯡꯅꯦ, ꯅꯁꯥꯒꯤ ꯑꯃꯥꯡꯕꯗꯣ ꯑꯣꯜꯂꯒ ꯁꯤꯖꯁꯅꯤꯍꯦ ꯅꯪ꯫ ꯏꯅꯦ, ꯅꯪ ꯑꯩꯒꯤ ꯌꯨꯝꯗ ꯀꯔꯤꯒꯤ ꯂꯥꯛꯏꯅꯣ? ꯅꯪꯒꯤ ꯅꯌꯨꯝ ꯂꯩꯖꯗ꯭ꯔꯕ? ꯆꯠꯂꯣ, ꯅꯆꯥ ꯅꯃꯧꯁꯤꯡꯗꯨꯒꯤ ꯃꯅꯥꯛꯇ ꯂꯩꯔꯨꯆꯣ, ꯆꯠꯂꯣ꯫ ꯑꯗꯨꯒ ꯍꯌꯦꯡ ꯑꯃꯥꯡꯕꯗꯣ ꯑꯣꯜꯂꯒ ꯁꯤꯗꯣꯏꯁꯦ ꯑꯩ ꯅꯠꯇꯦ, ꯏꯅꯦꯅꯦ, ꯈꯪꯂꯕ꯭ꯔꯥ? ꯌꯦꯡꯅꯕ ꯇꯥꯔꯦꯗꯅ ꯑꯗꯨꯗꯤ꯫ ꯃꯨꯅꯥꯟ ꯁꯣꯜꯂꯤ ꯁꯣꯜꯂꯤ, ꯁꯦꯛꯂꯤ ꯁꯦꯛꯂꯤ, ꯈꯠꯅꯕ ꯍꯧꯍꯧꯗꯅ ꯊꯣꯛꯈꯤ꯫ ꯂꯩꯀꯥꯏꯒꯤ ꯃꯤꯅꯁꯨ ꯃꯨꯅꯥꯟ ꯎꯕꯗ ꯍꯪꯒꯣꯏꯕ, ꯍꯩꯅꯗꯕ ꯑꯃ ꯑꯣꯏꯕꯅ ꯃꯥ ꯎꯕꯗ ꯊꯩ ꯊꯩꯗꯨꯅ ꯆꯠꯅꯩ꯫ ꯑꯁꯨꯝꯅ ꯅꯨꯃꯤꯠ ꯈꯔꯅꯤꯒꯤ ꯃꯇꯨꯡꯗꯗꯤ ꯃꯨꯅꯥꯟ ꯍꯦꯟꯅ ꯐꯤꯕꯝ ꯁꯣꯛꯄ, ꯃꯁꯥ ꯍꯦꯟꯅ ꯁꯣꯛꯆꯤꯟꯕ ꯍꯥꯏꯕꯗꯨ ꯑꯣꯏꯔꯝꯃꯤ꯫ ꯃꯥꯒꯤ ꯃꯇꯧ ꯑꯗꯨꯗ ꯅꯤꯡꯊꯤꯕꯅ ꯐꯅ ꯁꯥꯎꯅꯤꯡꯂꯕꯁꯨ ꯃꯄꯥ ꯑꯣꯏꯕꯅꯤꯅ ꯑꯃꯥꯏꯕ ꯑꯃꯥꯏꯕꯤ ꯀꯌꯥ ꯇꯥꯟꯅꯗꯨꯅ ꯂꯥꯌꯦꯡꯕꯤꯔꯝꯃꯤ꯫ ꯑꯗꯨꯕꯨ ꯃꯨꯅꯥꯟ ꯃꯁꯥꯗꯤ ꯈꯟꯈꯠꯂꯣ ꯍꯥꯏꯕ ꯌꯥꯗ꯭ꯔꯦ꯫ ꯊꯥ ꯈꯔꯒꯤ ꯃꯇꯨꯡꯗꯗꯤ ꯃꯨꯅꯥꯟ ꯁꯤꯕ ꯀꯤꯕꯅ ꯌꯨ ꯊꯛꯄ ꯂꯦꯞꯇꯨꯅ ꯑꯃꯥꯏꯕ ꯑꯃꯥꯏꯕꯤꯅ ꯁꯦꯝꯕ ꯍꯤꯗꯥꯛ ꯂꯥꯡꯊꯛ ꯆꯥꯗꯨꯅ ꯂꯩꯔꯝꯃꯤ꯫ ꯑꯗꯨꯒ ꯅꯤꯡꯊꯤꯕꯁꯨ ꯊꯕꯛ ꯀꯟꯅ ꯁꯨꯗꯨꯅ ꯌꯨꯝ ꯐꯖꯕ ꯑꯃ ꯁꯥꯕ ꯍꯧꯔꯝꯃꯤ꯫ ꯌꯨꯝꯗꯨ ꯎꯔꯒ ꯃꯨꯅꯥꯟ ꯌꯥꯝꯅ ꯍꯔꯥꯎꯔꯝꯃꯤ꯫ "ꯏꯆꯥ ꯆꯥꯎꯔꯛꯄꯁꯦ ꯅꯨꯡꯉꯥꯏꯕꯖꯥꯠꯅꯤꯀꯣ꯫ ꯌꯨꯝ ꯐꯖꯕ ꯑꯍꯥꯟꯕꯗꯒ ꯂꯩꯕ ꯐꯪꯗꯧꯔꯦꯕ꯫ ꯃꯃꯥ, ꯌꯨꯝꯁꯦ ꯁꯥꯕ ꯂꯣꯏꯕꯒ ꯏꯆꯥ ꯅꯤꯡꯊꯤꯕꯁꯦ ꯅꯨꯄꯤ ꯊꯤꯖꯤꯟꯕꯤꯔꯁꯤ꯫ ꯑꯗꯨꯒ ꯑꯩꯈꯣꯏ ꯑꯅꯤ ꯏꯃꯧꯅ ꯁꯦꯕꯥ ꯇꯧꯔꯒ ꯅꯨꯡꯉꯥꯏꯅ ꯂꯩꯔꯁꯤ꯫" "ꯃꯣꯏ ꯃꯄꯥꯕꯨ ꯅꯃꯧ ꯅꯨꯄꯤꯒ ꯑꯃꯨꯛ ꯄꯥꯝꯂꯤꯕ꯭ꯔꯥꯅꯦ?" "ꯄꯥꯝꯗꯗꯤ ꯀꯩꯅꯣꯅꯦ ꯃꯃꯥ, ꯏꯃꯧ ꯅꯨꯄꯤ ꯂꯥꯛꯇꯅ ꯏꯁꯨꯒ ꯄꯝꯗꯅ ꯁꯥꯟꯅꯗꯧꯔꯤꯕꯅꯤꯅꯦ꯫ ꯃꯃꯥ, ꯑꯩꯅ ꯍꯦꯛ ꯅꯥꯕ ꯐꯕꯒ ꯌꯨꯝꯁꯤꯅ ꯁꯥꯕ ꯂꯣꯏꯁꯤꯜꯂꯛꯄꯒ ꯆꯞꯄꯨ ꯆꯥꯟꯅꯗꯧꯔꯤꯕꯅꯤ꯫ ꯅꯤꯡꯊꯤꯕ, ꯏꯄꯥꯗꯤ ꯆꯥꯛꯁꯪꯁꯦ ꯈꯤꯇꯪꯕꯨ ꯆꯥꯎꯍꯟꯅꯤꯡꯂꯤꯅꯦ꯫ ꯍꯌꯦꯡ ꯏꯄꯥꯅ ꯈꯣꯡꯒ꯭ꯔꯥꯏ ꯆꯜꯂꯒ ꯆꯥꯕꯗ ꯀꯣꯝꯅꯅꯕ꯫ ꯑꯣ, ꯌꯨꯝ ꯑꯅꯧꯕꯁꯤꯗ ꯈꯣꯡꯒ꯭ꯔꯥꯏ ꯆꯜꯂꯒ ꯅꯆꯥ ꯅꯃꯧꯅ ꯁꯦꯕꯥ ꯇꯧꯔꯒ ꯆꯥꯕ ꯄꯥꯝꯂꯗꯤꯅꯦ, ꯁꯤꯗꯅꯕ ꯍꯥꯟꯅ ꯍꯣꯠꯅꯧꯀꯣ ꯃꯣꯏ ꯃꯄꯥ꯫ ꯅꯪꯅ ꯍꯥꯏꯔꯤꯕꯁꯤ ꯀꯔꯤꯅꯣ ꯃꯃꯥ? ꯑꯩ ꯁꯤꯔꯅꯤ ꯁꯤꯔꯣ, ꯁꯨꯡꯁꯤ ꯍꯦꯛ ꯁꯤꯔꯣꯏ꯫ ꯆꯍꯤ 200 ꯍꯦꯟꯅ ꯄꯨꯟꯁꯤꯗꯧꯔꯤꯕꯅꯤ ꯈꯪ꯫ ꯑꯗꯨꯕꯨ ꯃꯨꯅꯥꯟꯅ ꯁꯤꯅꯤꯡꯗꯕ, ꯋꯥꯈꯜ ꯇꯥꯔꯛꯄ ꯈꯨꯗꯤꯡꯒꯤ ꯃꯁꯥ ꯁꯨꯝ ꯁꯣꯟꯖꯤꯟꯕ ꯍꯦꯜꯂꯛꯂꯝꯃꯤ꯫ ꯑꯗꯨꯅ ꯃꯨꯅꯥꯟ ꯃꯥꯡꯒꯣꯜꯗ ꯐꯝꯂꯒ ꯌꯨꯝ ꯑꯅꯧꯕ ꯁꯥꯔꯤꯕꯗꯨ ꯌꯦꯡꯗꯨꯅ ꯑꯗꯨꯝ ꯂꯩꯖꯩ꯫ ꯀꯔꯤꯒꯨꯝꯕ ꯀꯥꯟꯗ ꯌꯨꯝ ꯑꯅꯧꯕ ꯑꯗꯨꯗ ꯂꯩꯕ ꯐꯪꯗꯅ ꯁꯤꯔꯗ꯭ꯔꯥ ꯀꯥꯏꯅꯁꯨ ꯑꯃꯨꯛ ꯑꯃꯨꯛꯁꯨ ꯀꯞꯄꯤ꯫ ꯑꯗꯨꯕꯨ ꯃꯨꯅꯥꯟꯅ ꯑꯣꯛꯂꯛꯇꯕ, ꯐꯠꯂꯛꯇꯕ ꯃꯌꯥꯝꯗꯨꯅ ꯌꯨꯝ ꯁꯥꯕ ꯂꯣꯏꯗ꯭ꯔꯤꯉꯩꯗ ꯅꯣꯡꯃꯗꯤ ꯃꯨꯅꯥꯟ ꯃꯁꯥ ꯌꯥꯝꯅ ꯁꯣꯛꯆꯤꯜꯂꯛꯇꯨꯅ ꯐꯃꯨꯡꯗꯒꯤ ꯐꯥꯎꯕ ꯍꯧꯒꯠꯂꯒ ꯀꯨꯝꯕ ꯉꯝꯗꯅ ꯂꯩꯔꯝꯃꯤ꯫ ꯃꯄꯥꯒꯤ ꯃꯇꯧ ꯑꯗꯨꯗ ꯅꯤꯡꯊꯤꯕꯅ ꯑꯃꯥꯏꯕ ꯑꯃꯥꯏꯕꯤ ꯀꯧꯗꯨꯅ ꯀꯣꯏꯆꯦꯟ ꯆꯦꯟꯖꯕꯗꯣ ꯃꯨꯅꯥꯟꯅ ꯎꯔꯒ ꯃꯨꯅꯥꯟ ꯌꯥꯝꯅꯁꯨ ꯀꯞꯂꯝꯃꯤ꯫ ꯑꯗꯨꯒ ꯅꯤꯡꯊꯤꯕꯕꯨ ꯀꯧꯁꯤꯟꯗꯨꯅ ꯃꯀꯣꯛꯇ ꯅꯥꯟꯊꯕꯤꯗꯨꯅ ꯃꯄꯥ ꯃꯨꯅꯥꯟꯅ ꯇꯧꯈꯤꯕ ꯁꯥꯞ ꯃꯌꯥꯝꯗꯨ ꯀꯣꯛꯆꯔꯣ ꯍꯥꯏꯅꯁꯨ ꯅꯥꯟꯊꯕꯤꯔꯝꯂꯒ ꯃꯨꯅꯥꯟ ꯅꯨꯃꯤꯠꯇꯨꯒꯤ ꯑꯍꯤꯡ ꯑꯗꯨꯗ ꯌꯥꯝꯅ ꯋꯥꯅ ꯃꯁꯥꯒꯤ ꯑꯃꯥꯡꯕꯗ ꯊꯔꯣ ꯃꯔꯣ ꯑꯣꯟꯗꯨꯅ ꯁꯤꯅꯤꯡꯗ ꯁꯤꯅꯤꯡꯗ ꯁꯤꯈꯤꯔꯝꯃꯤ꯫ ꯑꯗꯨꯕꯨ ꯃꯨꯅꯥꯟꯅ ꯁꯤꯈ꯭ꯔꯕ ꯃꯇꯨꯡ ꯃꯨꯅꯥꯟꯅ ꯑꯐꯕ ꯃꯄꯥ ꯑꯃ, ꯃꯄꯨꯔꯣꯏꯕ ꯑꯃ, ꯂꯩꯀꯥꯏꯒꯤ ꯑꯐꯕ ꯃꯤ ꯑꯃ ꯑꯣꯏꯔꯝꯗꯕꯅꯤꯅ ꯁꯣꯔꯥꯠ ꯂꯩꯕꯒ ꯃꯨꯅꯥꯟꯁꯨ ꯑꯗꯨꯝ ꯀꯥꯎꯅꯈꯤꯔꯝꯃꯤ꯫ ꯑꯗꯨꯅ ꯆꯍꯤ ꯑꯃꯒꯤ ꯃꯇꯨꯡ ꯅꯤꯡꯊꯤꯕꯁꯨ ꯌꯨꯝ ꯁꯥꯕ ꯂꯣꯏꯁꯤꯜꯂꯗꯨꯅ ꯃꯃꯥꯒ ꯇꯥꯟꯅꯔꯒ ꯏꯅꯦ ꯇꯣꯝꯕꯤꯕꯨꯁꯨ ꯀꯧꯁꯤꯟꯗꯨꯅ ꯄꯨꯟꯅ ꯅꯨꯡꯉꯥꯏꯅ ꯂꯩꯈꯤꯔꯝꯃꯤ꯫